ꯉꯥꯟꯕ ꯑꯃꯗꯤ ꯊꯣꯏ ꯑꯁꯨꯝ ꯑꯁꯨꯝ ꯂꯥꯛꯇꯨꯅ ꯄꯥꯔꯛ ꯑꯃꯗ ꯆꯪꯉꯛꯏ꯫ ꯇꯥꯖ ꯑꯃꯗꯤ ꯁꯣꯅꯤꯌꯥꯁꯨ ꯉꯥꯟꯕ ꯑꯃꯗꯤ ꯊꯣꯏꯅ ꯆꯪꯈꯤꯕꯗꯨ ꯎꯍꯧꯔꯗꯨꯅ ꯃꯈꯣꯏ ꯑꯅꯤꯁꯨ ꯆꯪꯂꯛꯏ꯫ ꯑꯗꯨꯕꯨ ꯑꯅꯤꯗꯨ ꯀꯥꯏꯗ ꯆꯠꯈ꯭ꯔꯒꯦ ꯍꯥꯏꯕꯗꯤ ꯎꯍꯧꯗ꯭ꯔꯦ꯫ ꯇꯥꯖ ꯑꯃꯗꯤ ꯁꯣꯅꯤꯌꯥ ꯃꯈꯣꯏ ꯑꯅꯤ ꯆꯪꯗꯅ ꯉꯥꯟꯕ ꯑꯃꯗꯤ ꯊꯣꯏꯕꯨ ꯀꯣꯏꯊꯤ ꯊꯤꯔꯤ꯫ ꯁꯣꯝꯗꯅ ꯊꯣꯏ ꯑꯃꯗꯤ ꯉꯥꯟꯕ ꯃꯆꯤ ꯑꯃꯗ ꯐꯝꯂꯤ꯫ ꯊꯣꯏꯅ, "ꯇꯥ ꯉꯥꯟꯕ, ꯑꯁꯨꯝꯅ ꯏꯕꯥꯅꯤ ꯐꯝꯃꯤꯟꯅꯔꯒ ꯋꯥꯔꯤ ꯁꯥꯟꯅꯗꯕꯁꯦ ꯀꯨꯏꯔꯦꯀꯣ?" "ꯐꯪꯈꯤꯗ꯭ꯔꯦ꯫ ꯎꯗꯕꯁꯨ ꯀꯨꯏꯔꯦ꯫ ꯑꯩ ꯑꯃꯨꯛ ꯍꯟꯅ ꯅꯪꯒꯤ ꯅꯥꯛꯇ ꯂꯥꯛꯑꯁꯤꯗꯤ꯫" ꯑꯁꯤ ꯍꯥꯏꯔꯒ ꯅꯣꯛꯐꯦꯠ ꯇꯧꯗꯨꯅ ꯊꯣꯏꯗ ꯌꯦꯡꯂꯛꯏ ꯉꯥꯟꯕꯗꯨ꯫ ꯊꯣꯏ ꯑꯗꯨꯒꯨꯝꯂꯕ ꯉꯥꯟꯕꯒꯤ ꯅꯤꯡꯊꯤꯔꯕ ꯃꯤꯅꯣꯛ ꯑꯗꯨ ꯎꯈꯤꯗꯕ ꯀꯨꯏꯔꯦ꯫ ꯑꯗꯨꯅ ꯃꯤꯠꯐꯝ ꯍꯣꯡꯕ ꯉꯝꯖꯗꯦ꯫ ꯌꯥꯇꯣꯟ ꯈꯤꯇꯪ ꯎꯠꯇꯨꯅ ꯅꯣꯛꯐꯦꯠ ꯇꯧꯗꯨꯅ ꯌꯦꯡꯂꯛꯄꯗꯨꯗ ꯊꯣꯏ ꯉꯥꯟꯕꯕꯨ ꯃꯊꯥꯗ ꯆꯦꯠꯅ ꯀꯣꯟꯗꯨꯅ ꯊꯝꯅꯤꯡꯂꯛꯏ꯫ ꯃꯄꯨꯛꯅꯤꯡ ꯑꯗꯨ ꯐꯥꯊꯔꯒ, "ꯗꯥ ꯉꯥꯟꯕ, ꯑꯩꯕꯨ ꯄꯨꯟꯁꯤꯒꯤ ꯊꯥꯗꯣꯛꯄꯤꯅꯨꯀꯣ꯫ ꯅꯪꯕꯨ ꯎꯗꯕ ꯃꯤꯀꯨꯞꯇ ꯑꯩ ꯂꯩꯐꯝ ꯈꯪꯗꯤꯌꯦ꯫ ꯗꯥ ꯉꯥꯟꯕ, ꯑꯁꯨꯛ ꯀꯨꯏꯕꯁꯦ ꯑꯩꯅ ꯀꯞꯇꯨꯅ ꯂꯦꯟꯈꯤꯕꯅꯦ꯫ ꯑꯗꯣ ꯗꯥ ꯉꯥꯟꯕꯗꯤ ꯑꯩꯕꯨ ꯎꯗꯕꯗ ꯀꯩꯁꯨ ꯐꯥꯎꯗꯕ꯭ꯔꯥ?" ꯑꯁꯨꯝꯅ ꯊꯣꯏꯅ ꯉꯥꯟꯕꯗ ꯍꯪꯂꯛꯏ꯫ ꯉꯥꯟꯕ ꯅꯣꯛꯐꯦꯠ ꯇꯧꯗꯨꯅ ꯊꯣꯏꯗ ꯌꯦꯡꯂꯒ, "ꯊꯥꯗꯣꯛꯂꯨꯏ, ꯄꯨꯟꯁꯤꯒꯤ ꯊꯥꯗꯣꯛꯂꯨꯏ꯫ ꯑꯩꯁꯨ ꯅꯪꯒ ꯃꯇꯝ ꯈꯔ ꯂꯥꯞꯅꯕꯗꯨꯗ ꯂꯩꯐꯝ ꯈꯪꯗꯦ꯫ ꯅꯪꯅ ꯀꯔꯝꯅ ꯂꯩꯔꯝꯒꯅꯤ ꯈꯟꯕꯗ ꯑꯍꯤꯡ ꯀꯌꯥ ꯇꯨꯝꯈꯤꯗꯤꯌꯦ꯫ ꯊꯃꯣꯏ ꯐꯥꯖꯤꯟꯕ ꯉꯝꯂꯛꯇ꯭ꯔꯕ ꯃꯇꯝꯗ ꯅꯪꯕꯨ ꯅꯤꯡꯁꯤꯡꯂꯒ ꯇꯣꯏꯅ ꯀꯞꯈꯤꯌꯦ ꯊꯣꯏ꯫" ꯉꯥꯟꯕꯅ ꯆꯝꯅ ꯈꯨꯝꯂꯛꯄ ꯄꯥꯎꯈꯨꯝꯅꯤ꯫ ꯊꯣꯏ ꯉꯥꯟꯕꯒꯤ ꯋꯥꯗꯨ ꯇꯥꯔꯨꯔꯒ ꯈꯪꯍꯧꯗꯅ ꯃꯄꯤ ꯏꯔꯥ ꯍꯧꯔꯛꯈꯤ꯫ ꯀꯣꯏꯔꯥꯎꯅꯔꯕꯤ ꯃꯤꯁꯅꯥ ꯑꯅꯤꯗꯨꯗꯒꯤ ꯍꯧꯅꯔꯨꯕ ꯇꯧꯗꯅ ꯆꯥꯎꯔꯕ ꯄꯤ ꯃꯔꯤꯛ ꯑꯃꯁꯨ ꯇꯥꯔꯛꯏ꯫ "ꯗꯥ ꯉꯥꯟꯕ, ꯅꯪ ꯑꯩꯕꯨ ꯀꯌꯥꯗ ꯅꯨꯡꯁꯤꯕꯤꯕ? ꯅꯪꯒꯤ ꯅꯨꯡꯁꯤꯕꯅ ꯆꯦꯠꯅ ꯄꯨꯟꯈ꯭ꯔꯕꯅꯦ ꯑꯩꯗꯤ꯫ ꯅꯪ ꯅꯠꯇꯅ ꯑꯩꯒꯤ ꯄꯨꯟꯁꯤ ꯈꯣꯡꯂꯣꯏ ꯑꯃꯠꯇ ꯃꯥꯂꯦꯝꯁꯤꯗ ꯂꯩꯇ꯭ꯔꯦ꯫ ꯅꯪꯒꯤꯗꯃꯛ ꯑꯩꯁꯦ ꯇꯥꯏꯕꯪ ꯃꯄꯨꯁꯤꯅ ꯊꯥꯕꯤꯔꯛꯂꯕꯅꯦ ꯇꯥꯏꯕꯪꯁꯤꯗ꯫" ꯑꯁꯨꯝꯅ ꯋꯥꯈꯜ ꯈꯟꯗꯨꯅ ꯊꯣꯏ ꯉꯥꯟꯕꯗ ꯌꯦꯡꯖꯔꯛꯏ꯫ ꯉꯥꯟꯕ ꯅꯣꯛꯐꯦꯠ ꯇꯧꯗꯨꯅ ꯊꯣꯏꯗ ꯃꯃꯥꯏ ꯂꯩꯁꯤꯜꯂꯛꯄꯗ ꯊꯣꯏꯅ ꯀꯞꯇꯨꯅ ꯃꯉꯣꯟꯗ ꯌꯦꯡꯂꯒ ꯂꯩꯔꯝꯕꯗꯨ ꯎꯔꯦ꯫ ꯉꯥꯟꯕꯅ, "ꯀꯩꯒꯤ ꯀꯞꯂꯤꯅꯣ ꯊꯣꯏ? ꯁꯦ, ꯀꯞꯀꯅꯨꯁꯦ꯫ ꯑꯩ ꯌꯦꯡꯕ ꯉꯝꯗꯦꯕ꯫" ꯑꯁꯨꯝꯅ ꯊꯣꯏꯒꯤ ꯁꯤꯟꯊꯔꯤꯕ ꯃꯄꯤꯁꯤꯡ ꯑꯗꯨ ꯇꯞꯅ ꯇꯩꯊꯣꯛꯄꯤ꯫ "ꯗꯥ ꯉꯥꯟꯕ, ꯅꯪ ꯑꯩꯕꯨ ꯊꯥꯗꯣꯛꯄꯤꯒꯅꯨꯀꯣ꯫ ꯑꯩ ꯅꯪ ꯌꯥꯎꯗꯅ ꯍꯤꯡꯕ ꯉꯝꯂꯣꯏꯌꯦ꯫" ꯑꯁꯨꯝꯅ ꯅꯤꯛ ꯅꯤꯛ ꯂꯥꯎꯕ ꯈꯣꯟꯖꯦꯜꯒ ꯂꯣꯏꯅꯅ ꯊꯣꯏ ꯀꯞꯉꯥꯡ ꯍꯥꯏꯔꯛꯏ꯫ ꯉꯥꯟꯕꯅ, "ꯊꯣꯏ, ꯑꯩꯕꯨ ꯊꯥꯖꯧꯑꯣ, ꯑꯩ ꯅꯪꯕꯨ ꯃꯄꯣꯛꯁꯤꯃꯒꯤ ꯊꯥꯗꯣꯛꯂꯣꯏꯌꯦ꯫ ꯊꯃꯣꯏꯗꯤ ꯑꯃꯗ ꯄꯥꯜꯂꯦ, ꯑꯗꯣ ꯊꯃꯣꯏꯒꯤ ꯃꯄꯨꯁꯦ ꯑꯃꯗ ꯑꯣꯏꯍꯟꯒꯅꯤ꯫ ꯑꯩꯒꯤ ꯊꯃꯣꯏꯒꯤ ꯃꯄꯨꯗꯤ ꯅꯪ ꯈꯛꯇꯅꯤ꯫" ꯑꯁꯨꯝꯅ ꯅꯤꯡꯊꯤꯔꯕ ꯃꯤꯅꯣꯛ ꯑꯃꯒ ꯂꯣꯏꯅꯅ ꯊꯣꯏꯗ ꯌꯦꯡꯂꯛꯏ꯫ ꯃꯤꯠꯀꯤ ꯄꯤ ꯍꯔꯥꯎꯕ ꯃꯇꯝꯗꯁꯨ ꯇꯥꯏ ꯍꯥꯏꯅꯩ, ꯋꯥꯕꯒꯤ ꯄꯟꯈꯩꯅ ꯂꯣꯏꯔꯕ ꯃꯇꯝꯗꯁꯨ ꯇꯥꯏ ꯍꯥꯏꯅꯩ꯫ ꯊꯃꯣꯏꯒꯤ ꯑꯋꯥꯕ ꯃꯥꯏꯊꯣꯡꯗ ꯇꯥꯏ ꯍꯥꯏꯗꯨꯅꯤ꯫ ꯊꯣꯏ ꯆꯤꯝꯕꯥꯜꯗ ꯅꯣꯛꯐꯦꯠ ꯇꯧꯗꯨꯅ ꯂꯦꯞꯄ ꯂꯩꯇꯅ ꯃꯄꯤ ꯆꯦꯟꯊꯔꯛꯏ, ꯑꯗꯨꯒ ꯉꯥꯟꯕꯗ ꯌꯦꯡꯖꯔꯛꯏ꯫ ꯉꯁꯤ ꯊꯣꯏꯅ ꯇꯥꯔꯤꯕ ꯃꯤꯠꯂꯨ ꯄꯤꯔꯥꯡ ꯑꯁꯤ ꯉꯥꯟꯕꯒꯤ ꯊꯃꯣꯏꯕꯨ ꯃꯁꯛ ꯈꯪꯂꯛꯄꯗꯒꯤ ꯍꯔꯥꯎꯕꯒꯤ ꯄꯟꯈꯩꯅ ꯂꯣꯝꯂꯒ ꯇꯥꯔꯛꯄꯅꯤ꯫ ꯊꯃꯣꯏꯒꯤ ꯅꯨꯡꯉꯥꯏꯕꯅ ꯐꯣꯡꯗꯣꯛꯄꯅꯤ ꯄꯤꯔꯥꯡꯅ꯫ ꯊꯣꯏ ꯑꯃꯗꯤ ꯉꯥꯟꯕꯒꯤ ꯃꯇꯧ ꯑꯗꯨ ꯉꯁꯥꯏꯗꯒꯤ ꯊꯥꯖ ꯑꯃꯗꯤ ꯁꯣꯅꯤꯌꯥꯅ ꯌꯦꯡꯗꯨꯅ ꯃꯆꯤ ꯑꯃꯗ ꯂꯩꯔꯝꯕꯅꯤ꯫ ꯊꯥꯖ ꯁꯥꯎꯕꯅ ꯂꯣꯏꯔꯦ꯫ "ꯑꯩꯒꯤ ꯅꯨꯡꯁꯤꯕ ꯑꯩꯇꯒꯤ ꯑꯣꯏꯒꯅꯤ, ꯀꯅꯥꯒꯤꯁꯨ ꯑꯣꯏꯕ ꯌꯥꯔꯣꯏ꯫" ꯑꯁꯨꯝꯅ ꯃꯆꯤꯟꯗ ꯁꯣꯟꯗꯨꯅ ꯊꯥꯖ ꯊꯣꯏ ꯑꯃꯗꯤ ꯉꯥꯟꯕꯒꯤ ꯃꯅꯥꯛꯇ ꯆꯪꯒꯦ ꯇꯧꯕꯗ ꯁꯣꯅꯤꯌꯥꯅ ꯊꯥꯖꯒꯤ ꯃꯈꯨꯠ ꯑꯗꯨ ꯇꯥꯛ ꯐꯥꯏ꯫ "ꯀꯩꯅꯣ ꯚꯥꯏ, ꯅꯪꯅ ꯇꯧꯔꯤꯁꯤꯕꯣ? ꯅꯪ ꯉꯥꯎꯔꯕꯣ? ꯀꯥꯏ ꯆꯠꯇꯣꯏꯅꯣ ꯍꯥꯏꯕ?" ꯊꯥꯖ ꯁꯣꯅꯤꯌꯥꯗ ꯃꯃꯤꯠ ꯈꯔ ꯄꯩꯅ ꯌꯦꯡꯂꯒ, "ꯅꯨꯄꯥꯁꯦ ꯑꯩꯒꯤ ꯅꯨꯄꯥꯅꯦ, ꯑꯩꯇꯒꯤ ꯑꯣꯏꯅꯤ, ꯑꯩ ꯇꯧꯒꯦ ꯌꯦꯡꯉꯣ꯫" ꯑꯁꯤ ꯍꯥꯏꯔꯝꯂꯒ ꯌꯥꯝ ꯐꯤꯡꯅ ꯊꯥꯖ ꯆꯪꯈꯤ꯫ ꯁꯣꯅꯤꯌꯥꯅ, "ꯊꯥꯖ, ꯊꯥꯖ, ꯉꯥꯏꯈꯣꯃꯤ꯫ ꯃꯤ ꯃꯥꯡꯁꯤꯗ ꯂꯣꯏ ꯆꯣꯞꯅꯕ ꯇꯥꯔꯦꯁꯦ, ꯑꯁꯤ ꯁꯣꯅꯣꯁꯦ꯫" ꯑꯁꯨꯝꯅ ꯃꯆꯤꯟꯗ ꯁꯣꯟꯗꯨꯅ ꯂꯩꯍꯧꯋꯦ꯫ ꯁꯣꯝꯗꯅ, "ꯂꯥꯛꯑꯣ ꯊꯣꯏ, ꯆꯠꯂꯁꯦ꯫ ꯀꯨꯏꯔꯦ ꯏꯕꯥꯅꯤꯅ ꯂꯩꯔꯛꯏꯁꯦ, ꯑꯗꯣ ꯌꯥꯝ ꯀꯨꯏꯅ ꯂꯩꯕ ꯌꯥꯕꯅꯦ꯫ ꯌꯨꯝꯗ ꯏꯃꯥꯗꯣ ꯄꯥꯕꯨꯡꯅ ꯁꯦꯟꯅꯕꯗꯣ ꯋꯥꯔꯝꯃꯅꯤ꯫ ꯑꯗꯣ ꯆꯠꯂꯁꯤ ꯂꯥꯛꯑꯣ꯫" ꯑꯁꯨꯝꯅ ꯅꯣꯡꯃꯤ ꯅꯣꯡꯃꯤ ꯇꯧꯔꯒ ꯍꯥꯏꯖꯔꯛꯏ꯫ ꯊꯣꯏꯁꯨ ꯎꯝ ꯍꯥꯏꯕꯒꯨꯝ ꯃꯉꯛ ꯑꯗꯨ ꯅꯣꯝꯃꯛꯏ꯫ ꯉꯥꯟꯕ ꯑꯃꯗꯤ ꯊꯣꯏ ꯆꯠꯀꯦ ꯍꯥꯏꯅ ꯍꯦꯛ ꯇꯧꯕꯒ ꯃꯅꯤꯡꯂꯣꯝꯗꯒꯤ, "ꯉꯥꯏꯈꯣ, ꯀꯌꯥꯝ ꯀꯨꯏꯔꯦꯕ ꯅꯪꯅ ꯑꯩꯉꯣꯟꯗ ꯄꯥꯎ ꯐꯥꯎꯔꯛꯇ꯭ꯔꯤꯁꯦ? ꯑꯩꯅ ꯋꯥꯅ ꯉꯥꯏꯔꯦ, ꯑꯗꯨꯒ ꯅꯪꯅ ꯁꯣꯝꯗ ꯅꯨꯄꯤ ꯑꯃꯒ ꯀꯣꯏꯗꯅ ꯂꯥꯡꯗꯅ ꯂꯩꯔꯝꯗꯅ꯫" ꯉꯥꯟꯕ ꯑꯃꯗꯤ ꯊꯣꯏ ꯇꯤꯡꯉꯛ ꯇꯤꯡꯉꯛ ꯃꯅꯤꯡꯂꯣꯝꯗ ꯑꯣꯟꯊꯣꯔꯛꯄꯗ ꯊꯥꯖ ꯃꯈ꯭ꯋꯥꯡꯒ ꯃꯦꯠꯂꯒ ꯌꯦꯡꯂꯒ ꯂꯩꯔꯝꯃꯤ꯫ ꯉꯥꯟꯕ ꯑꯃꯗꯤ ꯊꯣꯏ ꯌꯦꯡꯅꯗꯨꯅ ꯂꯩ꯫ ꯑꯃꯨꯛꯁꯨ ꯊꯥꯖꯅ, "ꯍꯦ ꯃꯤꯁꯇꯔ, ꯑꯩꯉꯣꯟꯗꯅꯦ ꯑꯩꯅ ꯍꯥꯏꯔꯤꯁꯦ꯫" ꯑꯁꯨꯝꯅ ꯉꯥꯟꯕꯗ ꯃꯈꯨꯠꯀ ꯊꯤꯜꯂꯒ ꯍꯥꯏꯔꯛꯏ꯫ ꯉꯥꯟꯕꯗꯤ ꯏꯉꯛ ꯉꯛꯅ ꯊꯥꯖꯗ ꯌꯦꯡꯂꯒ ꯃꯥꯔꯥ ꯍꯥꯏꯕꯒꯨꯝ ꯃꯁꯥꯗ ꯃꯈꯨꯠꯅ ꯊꯤꯟꯖꯩ, ꯋꯥꯗꯤ ꯉꯥꯡꯗꯦ꯫ ꯊꯥꯖ ꯃꯉꯛꯀ ꯈꯔ ꯏꯜꯂꯒ, "ꯀꯩꯅꯣ ꯅꯪꯅ ꯇꯧꯔꯤꯁꯦ? ꯍꯥ? ꯊꯥ 2-3 ꯁꯨꯔꯕꯅꯦ ꯅꯪꯅ ꯑꯩꯉꯣꯟꯗ ꯄꯥꯎ ꯐꯥꯎꯔꯛꯇ꯭ꯔꯤꯁꯦ꯫ ꯀꯩꯒꯤꯅꯣꯕ ꯍꯥ? ꯅꯨꯡꯁꯤꯕꯕꯨ ꯍꯦꯛꯇ ꯍꯣꯡꯗꯣꯛ ꯍꯣꯡꯖꯤꯟ ꯌꯥꯕ꯭ꯔꯕ?" ꯉꯥꯟꯕ ꯀꯣꯛ ꯉꯥꯎꯔꯦ꯫ ꯊꯥꯖꯒꯤ ꯃꯔꯤ ꯃꯈꯣꯡ ꯁꯝꯅꯗꯕ ꯋꯥ ꯃꯌꯥꯝ ꯉꯥꯡꯂꯛꯄꯗꯨꯗ ꯃꯉꯣꯟꯗꯔ ꯍꯥꯏꯅꯁꯨ ꯈꯜꯂꯤ꯫ "ꯑꯩ ꯁꯣꯝ ꯀꯅꯥꯅꯣ ꯍꯥꯏꯕ ꯑꯩ ꯈꯪꯗꯦ꯫ ꯁꯣꯝꯅ ꯍꯥꯏꯔꯤꯕ ꯃꯤꯗꯣ ꯑꯩ ꯑꯣꯏꯔꯝꯒꯗꯕ ꯃꯥꯟꯗꯦ꯫" ꯊꯣꯏꯁꯨ, "ꯃꯥꯅꯦ꯫ ꯑꯣꯏꯔꯝꯗꯧ ꯃꯥꯟꯗꯦ꯫ ꯃꯥꯗꯤ ꯑꯩꯈꯣꯏ ꯁꯥꯏꯅꯤ꯫" ꯊꯥꯖ ꯊꯣꯏꯗ ꯃꯃꯤꯠ ꯈꯔ ꯈꯥꯅ ꯌꯦꯡꯂꯒ ꯍꯥꯏꯔꯛꯏ, "ꯅꯨꯄꯥꯁꯦ ꯅꯋꯥꯅꯦ ꯀꯥꯏꯅ ꯅꯝꯕꯔ ꯊꯦꯠꯄ꯭ꯔꯥ ꯍꯥ? ꯃꯥꯅ ꯀꯩ ꯇꯧꯔꯝꯃꯤ ꯍꯥꯏꯕ ꯅꯪ ꯈꯪꯕ ꯉꯝꯕ꯭ꯔꯕ ꯍꯥ?" ꯑꯁꯨꯝꯅ ꯌꯥꯝ ꯁꯥꯎꯅ ꯊꯣꯏꯗ ꯍꯥꯏꯔꯛꯏ꯫ ꯊꯣꯏꯅ, "ꯀꯩꯅꯣꯅꯦꯍꯦ? ꯑꯩ ꯅꯨꯄꯥꯁꯤꯕꯨ ꯅꯪꯒꯤꯅꯤ ꯀꯥꯏꯅ ꯍꯦꯛꯇ ꯍꯥꯏꯔꯤꯗꯨꯕꯣ? ꯅꯪꯕꯨ ꯅꯨꯄꯥ ꯎꯕ ꯌꯥꯗꯕꯤꯔꯣ?" ꯑꯁꯨꯝꯅ ꯅꯣꯛꯂꯗꯨꯅ ꯊꯣꯏ ꯀꯔꯦꯝꯅꯔꯛꯏ꯫ ꯊꯥꯖꯁꯨ ꯐꯠ ꯁꯧꯒꯠꯂꯛꯏ꯫ "ꯍꯦ, ꯀꯩꯅꯣ ꯅꯪ ꯍꯥꯏꯗꯣ? ꯃꯤ ꯑꯩꯒꯤ ꯅꯨꯄꯥꯅꯦ, ꯅꯨꯄꯥ ꯃꯨꯟꯕꯤ!" ꯑꯁꯨꯝꯅ ꯌꯥꯝ ꯀꯟꯅ ꯊꯥꯖꯁꯨ ꯂꯥꯎꯔꯛꯏ꯫ ꯊꯣꯏꯁꯨ ꯍꯟꯗꯦ꯫ "ꯑꯩꯒꯤ ꯅꯨꯄꯥ ꯅꯪꯅ ꯃꯨꯟꯕ ꯈꯪꯂꯦꯗꯅ, ꯅꯨꯄꯥ ꯈꯨꯗꯤꯡ ꯆꯒꯠ ꯆꯒꯠ ꯇꯧꯕꯗꯣ ꯑꯩꯒꯤ ꯅꯨꯄꯥꯁꯤꯗꯗꯤ ꯌꯥꯔꯣꯏ ꯈꯪꯉꯕ?" ꯑꯁꯨꯝꯅ ꯊꯥꯖꯗ ꯊꯣꯏ ꯃꯈꯨꯠꯀꯗꯨ ꯊꯤꯜꯂꯒ ꯍꯥꯏꯔꯛꯏ꯫ ꯉꯥꯟꯕ ꯈꯠꯅꯕꯒꯤ ꯐꯤꯕꯝ ꯂꯥꯛꯑꯅꯤ ꯈꯟꯗꯨꯅ ꯀꯩꯗꯧꯒꯗꯕꯅꯣ ꯍꯥꯏꯗꯣ ꯈꯪꯗ꯭ꯔꯦ꯫ ꯊꯥꯖꯁꯨ ꯁꯥꯎꯅꯤꯡꯂꯗꯨꯅ, "ꯀꯩꯕ ꯍꯧꯖꯤꯛꯀꯤꯗꯣ?" ꯑꯁꯤ ꯍꯥꯏꯗꯨꯅ ꯊꯣꯏꯒꯤ ꯃꯅꯥꯛꯇ ꯆꯪꯁꯤꯜꯂꯛꯏ꯫ ꯊꯣꯏꯁꯨ ꯊꯥꯖꯅ ꯃꯈꯨꯠꯀ ꯊꯥꯔꯛꯂꯗꯤ ꯃꯥꯁꯨ ꯍꯟꯒꯅꯤ ꯍꯥꯏꯅ ꯄꯣꯖꯤꯁꯟꯒ ꯁꯦꯝꯗꯅ ꯂꯩꯈ꯭ꯔꯦ꯫ ꯊꯥꯖ ꯊꯣꯏꯒꯤ ꯃꯅꯥꯛ ꯌꯧꯁꯤꯜꯂꯛꯄꯗ ꯉꯥꯟꯕꯅ ꯊꯣꯏꯒꯤ ꯃꯃꯥꯡꯗ ꯐꯠ ꯂꯦꯞꯂꯒ ꯊꯥꯖꯒ ꯃꯥꯌꯣꯛꯅꯔꯛꯏ꯫ ꯉꯥꯟꯕꯅ, "ꯃꯊꯣꯡ ꯃꯔꯝ ꯈꯪꯗꯕ ꯅꯪꯅ ꯄꯪꯍꯥꯏꯗ ꯍꯥꯏꯔꯒ ꯑꯩꯅ ꯌꯥꯒꯗꯕ ꯅꯠꯇꯦ꯫ ꯑꯩ ꯅꯪꯕꯨ ꯅꯁꯛ ꯈꯪꯗꯦ꯫ ꯃꯤꯒꯤ ꯅꯨꯡꯁꯤꯕ ꯊꯨꯒꯥꯏꯒꯦ ꯈꯜꯂꯤꯕ ꯅꯪ ꯅꯀꯣꯛꯇꯣ ꯉꯛꯇꯕ ꯉꯝꯗꯦ ꯍꯥ? ꯅꯪꯗꯤ ꯂꯥꯏꯔꯗꯅ ꯅꯨꯄꯤ 100ꯅꯅꯦ ꯏꯃꯥꯡꯁꯤꯗ ꯂꯦꯞꯂꯁꯨ ꯑꯩꯗꯤ ꯃꯥꯒꯤꯗꯃꯛꯇ ꯂꯦꯞꯈ꯭ꯔꯦ꯫ ꯁꯥꯎꯕ ꯌꯥꯗꯦ꯫" ꯑꯁꯨꯝꯅ ꯏꯆꯝ ꯆꯝꯅ ꯌꯥꯝꯅꯁꯨ ꯁꯥꯎꯗꯦ, ꯅꯣꯛꯁꯨ ꯅꯣꯛꯇꯦ, ꯀꯔꯤꯃꯠꯇ ꯇꯧꯗꯅ ꯅꯣꯔꯃꯦꯜ ꯑꯣꯏꯅ ꯍꯥꯏꯔꯛꯏ ꯊꯥꯖꯗ ꯌꯦꯡꯂꯒ꯫ ꯉꯥꯟꯕ ꯑꯃꯨꯛ ꯊꯣꯏꯗ ꯃꯃꯥꯏ ꯂꯩꯁꯤꯜꯂꯛꯂꯒ, "ꯂꯥꯛꯑꯣ, ꯆꯠꯂꯁꯦ꯫ ꯃꯊꯣꯡ ꯃꯔꯝ ꯈꯪꯗꯕ ꯃꯤꯒ ꯑꯣꯟꯁꯤꯟꯅꯗꯧ ꯂꯦꯝꯗꯦ꯫" ꯑꯁꯨꯝꯅ ꯅꯣꯛꯐꯦꯠ ꯇꯧꯔꯒ ꯊꯣꯏꯗ ꯍꯥꯏꯔꯒ, ꯉꯥꯟꯕ ꯑꯃꯨꯛ ꯊꯣꯏꯗ ꯃꯃꯥꯏ ꯂꯩꯁꯤꯜꯂꯛꯂꯒ, "ꯂꯥꯛꯑꯣ, ꯆꯠꯂꯁꯦ꯫ ꯃꯊꯣꯡ ꯃꯔꯝ ꯈꯪꯗꯕ ꯃꯤꯒ ꯑꯣꯟꯁꯤꯟꯅꯕ ꯂꯦꯝꯗꯦ꯫" ꯑꯁꯨꯝꯅ ꯅꯣꯛꯐꯦꯠ ꯇꯧꯗꯨꯅ ꯊꯣꯏꯗ ꯌꯦꯡꯂꯒ ꯍꯥꯏꯔꯛꯏ꯫ ꯊꯣꯏꯁꯨ ꯊꯥꯖꯗ ꯍꯥꯏꯐꯦꯠ ꯌꯦꯡꯂꯒ ꯅꯣꯛꯐꯦꯠ ꯇꯧꯁꯤꯜꯂꯤ꯫ ꯉꯥꯟꯕꯅ ꯈꯔ ꯃꯥꯡ ꯊꯥꯗꯨꯅ ꯆꯠꯄ ꯍꯧꯈ꯭ꯔꯦ꯫ ꯊꯣꯏ ꯈꯔ ꯂꯩꯊꯔꯒ ꯊꯥꯖꯗ ꯃꯔꯩꯒ ꯇꯤꯡꯁꯤꯜꯂꯒ ꯃꯤꯠꯆꯤꯒ ꯈꯠꯆꯤꯜꯂꯤ꯫ ꯉꯥꯟꯕꯅ ꯆꯠꯂꯤꯕꯗꯣ ꯇꯥꯟꯅꯗꯨꯅ ꯉꯥꯟꯕꯒꯤ ꯃꯈꯨꯠ ꯑꯗꯣ ꯀꯣꯜꯂꯗꯨꯅ ꯑꯅꯤꯗꯣ ꯆꯠꯈ꯭ꯔꯦ꯫ ꯊꯥꯖ ꯃꯃꯤꯠ ꯈꯔ ꯈꯥꯅ ꯊꯣꯏꯗ ꯌꯦꯡꯂꯒ ꯂꯩꯍꯧꯏ꯫ "ꯅꯪꯅ ꯍꯧꯖꯤꯛ ꯄꯣꯡꯖꯔꯤꯗꯣ ꯌꯦꯡꯉꯣ, ꯑꯩꯅ ꯀꯩꯗꯧꯔꯛꯀꯦ ꯍꯥꯏꯗꯣ꯫ ꯑꯩꯒꯤ ꯅꯨꯡꯁꯤꯕ ꯀꯅꯥꯅꯁꯨ ꯑꯣꯏꯕ ꯌꯥꯔꯣꯏ, ꯑꯩꯗꯒꯤ ꯑꯣꯏꯅꯤ꯫" ꯑꯁꯨꯝꯅ ꯃꯆꯤꯟꯗꯨꯅ ꯁꯣꯟꯗꯨꯅ ꯂꯩꯍꯧꯏ꯫ ꯂꯝꯕꯤꯗ ꯊꯣꯏꯗꯤ ꯍꯔꯥꯎꯕꯅ ꯄꯪꯅꯣꯛꯇ ꯅꯣꯛꯂꯤ꯫ ꯉꯥꯟꯕꯅ ꯃꯥꯒꯤꯗꯃꯛ ꯂꯦꯞꯄꯤꯕꯗꯨ ꯎꯗꯨꯅꯇ ꯂꯩꯔꯦ꯫ ꯉꯥꯟꯕꯁꯨ ꯃꯌꯨꯝꯗ ꯊꯝꯂꯝꯂꯒ ꯊꯣꯏ ꯃꯌꯨꯝꯗ ꯍꯟꯈ꯭ꯔꯦ꯫ ꯉꯥꯟꯕ ꯍꯔꯥꯎ ꯍꯔꯥꯎ ꯃꯌꯨꯝꯂꯣꯝꯗ ꯆꯪꯂꯛꯄꯗ ꯕꯥꯕꯨꯒ ꯊꯧꯖꯥꯜꯒ ꯋꯥꯔꯤ ꯁꯥꯟꯅꯗꯨꯅ ꯂꯩꯔꯝꯃꯤ꯫ ꯊꯧꯖꯥꯜ ꯉꯥꯟꯕ ꯆꯪꯂꯛꯄꯗꯨ ꯎꯕꯗ ꯃꯄꯤ ꯏꯔꯥ ꯆꯦꯜꯂꯛꯏ꯫ ꯑꯗꯨꯒ ꯋꯥꯔꯧꯅ ꯌꯦꯡꯂꯛꯏ꯫ ꯉꯥꯟꯕ ꯃꯄꯥꯕꯨꯡꯒꯤ ꯃꯤꯠꯌꯦꯡ ꯑꯗꯨ ꯀꯔꯤꯅꯣꯃ ꯂꯩꯔꯦ ꯍꯥꯏꯕ ꯈꯪꯂꯦ꯫ ꯉꯥꯟꯕ ꯆꯪꯂꯛꯄꯗꯨ ꯕꯥꯕꯨꯁꯨ ꯎꯔꯦ꯫ ꯕꯥꯕꯨꯅ, "ꯉꯥꯟꯕ, ꯏꯆꯥ ꯍꯜꯂꯛꯄ ꯉꯥꯏꯔꯝꯃꯤꯕꯅꯦ, ꯂꯥꯛꯑꯣ, ꯂꯥꯛꯑꯣ꯫" ꯉꯥꯟꯕ ꯉꯛꯆꯔꯕꯁꯨ ꯃꯁꯥꯗꯣ ꯐꯥꯊꯔꯒ ꯅꯣꯛꯐꯦꯠ ꯇꯧꯗꯨꯅ ꯕꯥꯕꯨꯒꯤ ꯃꯅꯥꯛꯇ ꯐꯝꯊꯔꯛꯏ꯫ ꯕꯥꯕꯨ ꯅꯣꯛꯐꯦꯠ ꯇꯧꯗꯨꯅ ꯉꯥꯟꯕꯗ ꯌꯦꯡꯂꯒ, "ꯏꯕꯨꯡꯉꯣ, ꯅꯪ ꯀꯀꯥꯕꯨ ꯋꯥꯔꯧꯅꯨꯀꯣ꯫ ꯅꯪ ꯏꯃꯥꯒ ꯄꯥꯕꯨꯡꯒꯁꯨ ꯌꯨꯝꯗ ꯂꯩꯔꯦ ꯈꯪꯂꯕꯁꯨ ꯅꯣꯡꯃꯇ ꯍꯦꯛ ꯍꯪꯕ ꯂꯥꯛꯄ ꯉꯝꯗ꯭ꯔꯤꯗꯣ꯫" "ꯀꯩꯁꯨ ꯀꯥꯏꯗꯦꯗ ꯀꯀꯥ, ꯀꯀꯥꯒꯤ ꯊꯕꯛꯅ ꯌꯥꯝꯗꯨꯅ ꯇꯧꯕꯩꯅꯦ ꯍꯥꯏꯕ ꯅꯆꯥꯁꯨ ꯈꯪꯖꯩꯌꯦ꯫ ꯑꯗꯣ ꯀꯀꯥ, ꯉꯥꯏꯍꯥꯛ ꯐꯝꯕꯤꯔꯝꯃꯣ, ꯅꯆꯥ ꯆꯥ ꯑꯝꯇ ꯁꯦꯝꯖꯔꯛꯀꯦ꯫" ꯑꯁꯤ ꯍꯥꯏꯔꯝꯂꯒ ꯉꯥꯟꯕ ꯏꯃꯨꯡꯂꯣꯝꯗ ꯆꯪꯒꯦ ꯍꯦꯛ ꯇꯧꯕꯒ ꯕꯥꯕꯨꯅ ꯉꯥꯟꯕꯗ ꯈꯥꯝꯂꯛꯏ꯫ "ꯉꯥꯟꯕ, ꯌꯥꯔꯦ ꯌꯥꯔꯦ, ꯅꯪ ꯀꯀꯥ ꯆꯠꯂꯒꯦ ꯇꯧꯔꯝꯂꯤꯕꯅꯦ꯫ ꯐꯅꯁꯨ ꯀꯨꯏꯔꯦ, ꯂꯥꯛꯂꯤꯕꯁꯦ ꯊꯦꯡꯖꯤꯜꯂꯛꯂꯕꯅꯤꯅ ꯑꯩꯁꯨ ꯍꯟꯅꯕ ꯇꯧꯔꯒꯦ꯫" ꯑꯃꯨꯛ ꯊꯧꯖꯥꯜꯗ ꯌꯦꯡꯂꯒ, "ꯇꯥꯗ, ꯅꯅꯥꯎ ꯑꯃꯨꯛ ꯆꯠꯆꯔꯒꯦ꯫" "ꯍꯣꯏ, ꯍꯣꯏ, ꯏꯕꯨꯡꯉꯣ꯫" ꯑꯁꯤ ꯍꯥꯏꯗꯨꯅ ꯃꯄꯥ ꯃꯆꯥꯁꯨ ꯂꯩꯍꯧꯔꯦ꯫ ꯕꯥꯕꯨ ꯍꯦꯛ ꯆꯠꯈꯤꯕꯒ ꯊꯧꯖꯥꯜ ꯃꯃꯤꯠꯇꯒꯤ ꯃꯄꯤ ꯁꯤꯟꯊꯔꯛꯏ, ꯑꯗꯨꯒ ꯉꯥꯟꯕꯗ ꯌꯦꯡꯂꯛꯏ꯫ ꯉꯥꯟꯕ ꯊꯧꯖꯥꯜꯒꯤ ꯃꯇꯧꯁꯦ ꯍꯥꯟꯅ ꯑꯃꯨꯛꯇ ꯎꯈꯤꯗ꯭ꯔꯤ, ꯑꯗꯨꯅ ꯀꯔꯤꯒꯨꯝꯕ ꯊꯧꯖꯥꯜꯅ ꯅꯨꯡꯉꯥꯏꯇꯕ ꯋꯥ ꯑꯃ ꯂꯩꯔꯦ ꯍꯥꯏꯕ ꯑꯗꯨꯝ ꯈꯪꯂꯦ꯫ "ꯄꯥꯕꯨꯡ, ꯀꯩꯗꯧꯕꯤꯔꯒꯦ?" ꯑꯁꯤ ꯍꯥꯏꯅ ꯉꯥꯟꯕꯅ ꯃꯄꯥꯕꯨꯡꯗ ꯍꯪꯂꯛꯏ꯫ ꯊꯧꯖꯥꯜꯅ, "ꯅꯣꯡꯃꯇ ꯅꯃꯥ ꯅꯄꯥꯒꯤ ꯋꯥ ꯇꯥꯗꯅ ꯑꯃꯗꯤ ꯅꯃꯥ ꯅꯄꯥ ꯇꯥꯛꯂꯝꯗꯅ ꯏꯆꯥꯅ ꯊꯕꯛ ꯑꯃꯠꯇ ꯇꯧꯗ꯭ꯔꯦ ꯍꯥꯏꯕ ꯏꯄꯥ ꯈꯪꯉꯦ, ꯉꯥꯟꯕ꯫ ꯑꯗꯨꯕꯨ ꯉꯁꯤꯗꯤ ꯐꯤꯕꯝ ꯆꯥꯗ꯭ꯔꯕꯅꯤꯅ ꯅꯪꯅ ꯊꯕꯛ ꯑꯃ ꯇꯧꯒꯦ ꯈꯜꯂꯛꯄꯗ ꯅꯃꯥ ꯅꯄꯥ ꯇꯥꯛꯈꯤꯗ꯭ꯔꯦ, ꯍꯥꯏꯔꯝ ꯇꯥꯛꯂꯝꯗꯕ ꯅꯠꯇ꯭ꯔꯥ?" ꯑꯁꯨꯝꯅ ꯊꯧꯖꯥꯜꯅ ꯃꯆꯥ ꯉꯥꯟꯕꯗ ꯍꯥꯏꯔꯛꯏ꯫ ꯕꯥꯕꯨ ꯑꯃꯗꯤ ꯉꯥꯟꯕꯅ ꯊꯧꯖꯥꯜ ꯑꯃꯗꯤ ꯊꯝꯕꯥꯜꯗ ꯍꯥꯏꯔꯝ ꯇꯥꯛꯂꯝꯗꯅ ꯂꯣꯟꯅ ꯇꯧꯈꯤꯕ ꯊꯕꯛ ꯑꯗꯣ ꯃꯄꯥꯕꯨꯡꯅ ꯉꯁꯤ ꯈꯪꯂꯦ ꯍꯥꯏꯅ ꯉꯥꯟꯕꯁꯨ ꯈꯪꯂꯦ꯫ ꯊꯧꯖꯥꯜ ꯃꯈꯥ ꯇꯥꯔꯛꯏ, "ꯅꯪ ꯀꯀꯥ ꯕꯥꯕꯨꯅ ꯑꯩꯉꯣꯟꯗ ꯋꯥꯔꯤ ꯂꯣꯏꯅ ꯂꯤꯔꯝꯃꯦ꯫ ꯅꯪ ꯍꯤꯡꯒꯣꯜ ꯄꯇꯥ ꯄꯨꯗꯨꯅ ꯅꯃꯥꯒꯤ ꯑꯣꯄꯔꯦꯁꯟ ꯇꯧꯈꯤꯕ ꯂꯧꯈꯤꯕ ꯄꯩꯁꯥꯗꯣ, ꯃꯀꯨꯞ ꯃꯇꯥ ꯃꯥꯅ ꯂꯧꯈꯤꯕ ꯀꯌꯥꯗꯣ꯫" ꯊꯧꯖꯥꯜ ꯍꯥꯏꯅ ꯍꯥꯏꯅ ꯆꯔꯝ ꯑꯗꯨ ꯐꯨꯟꯖꯜꯂꯛꯏ꯫ ꯋꯥ ꯉꯥꯡꯕ ꯊꯣꯛꯈꯤꯗ꯭ꯔꯦ꯫ ꯊꯧꯖꯥꯜ ꯀꯞꯅꯤꯡꯕꯗꯣ ꯐꯥꯖꯤꯜꯂꯒ ꯁꯣꯔ ꯁꯥꯡꯅ ꯍꯣꯟꯗꯣꯛꯂꯒ ꯃꯁꯥ ꯑꯗꯨ ꯐꯥꯎꯔꯤꯕ ꯅꯨꯡꯉꯥꯏꯇꯕ ꯀꯌꯥꯗꯨ ꯐꯥꯖꯤꯜꯂꯤ, ꯇꯦꯟꯁꯟ ꯀꯌꯥꯗꯨꯁꯨ ꯐꯥꯖꯤꯟꯖꯩ꯫ ꯑꯗꯨꯒ ꯑꯃꯨꯛ ꯉꯥꯟꯕꯗ ꯌꯦꯡꯂꯒ ꯊꯧꯖꯥꯜꯅ, "ꯏꯄꯥꯒꯤ ꯉꯥꯟꯕ, ꯏꯆꯥ ꯂꯥꯟꯗꯤꯌꯦ꯫ ꯂꯥꯜꯂꯤꯕꯗꯤ ꯎꯄꯥꯏ ꯂꯩꯇ꯭ꯔꯕ ꯅꯃꯥ ꯅꯄꯥ ꯑꯣꯏꯔꯤꯕ ꯑꯩꯈꯣꯏꯅꯦ꯫ ꯏꯆꯥꯅ ꯀꯗꯥꯏꯗꯒꯤ ꯄꯩꯁꯥ ꯂꯧꯔꯒ ꯅꯃꯥ ꯅꯄꯥꯕꯨ ꯂꯥꯌꯦꯡꯒꯅꯤ? ꯑꯣꯄꯔꯦꯁꯟ ꯇꯧꯒꯅꯤ ꯍꯥꯏꯕ ꯈꯜꯂꯨꯕꯗ ꯏꯄꯥ ꯃꯤꯀꯨꯞ ꯑꯃꯗ ꯄꯣꯊꯥꯕ ꯉꯝꯈꯤꯗꯤꯌꯦ꯫ ꯉꯁꯤꯗꯒꯤ ꯅꯨꯡꯁꯤꯔꯕ ꯌꯨꯝꯁꯦ꯫" ꯊꯧꯖꯥꯜ ꯋꯥ ꯃꯈꯥꯗꯨ ꯇꯥꯕ ꯉꯝꯗꯅ ꯃꯈꯣꯜ ꯊꯣꯛꯅ ꯀꯞꯂꯛꯏ꯫ ꯉꯥꯟꯕ ꯃꯃꯤꯠ ꯃꯅꯥ ꯂꯥꯎꯊꯣꯛꯂꯒ ꯃꯄꯥꯗ ꯌꯦꯡꯂꯒ, "ꯄꯥꯕꯨꯡ, ꯍꯥꯏꯕꯤꯌꯨ, ꯅꯆꯥꯗ ꯆꯤꯡꯅꯕ ꯂꯩꯇꯅ ꯍꯥꯏꯕꯤꯌꯨ ꯄꯥꯕꯨꯡ꯫" ꯀꯞꯅ ꯀꯞꯅ ꯊꯧꯖꯥꯜꯅ, "ꯅꯪ ꯀꯀꯥ ꯕꯥꯕꯨꯅ ꯌꯨꯝꯁꯦ ꯁꯣ ꯂꯣꯟꯕꯤꯔꯣ, ꯍꯌꯦꯡ ꯍꯥꯡꯗꯣꯛꯂꯒ ꯑꯃꯨꯛ ꯂꯩꯔꯣ ꯍꯥꯏꯔꯝꯃꯦ꯫" ꯉꯥꯟꯕ ꯃꯁꯥꯗꯨ ꯁꯣꯛ ꯐꯨꯕꯒ ꯆꯞ ꯃꯥꯟꯅꯈ꯭ꯔꯦ꯫ ꯎꯄꯥꯏ ꯂꯩꯇ꯭ꯔꯕ ꯉꯥꯟꯕ ꯃꯈꯣꯜ ꯊꯣꯛꯅ ꯀꯞꯂꯛꯏ꯫ ꯊꯧꯖꯥꯜꯁꯨ ꯀꯞꯆꯕ ꯅꯠꯇꯅ ꯃꯥꯁꯨ ꯎꯄꯥꯏ ꯂꯩꯇꯦ꯫ ꯑꯋꯥꯕꯇꯅ ꯃꯁꯔꯨꯛ ꯑꯣꯏꯗꯨꯅ ꯂꯥꯛꯂꯕ ꯃꯆꯥꯕꯨ ꯊꯧꯖꯥꯜꯅ ꯊꯦꯝꯖꯤꯟꯕꯤꯔꯛꯏ꯫ "ꯏꯕꯨꯡꯉꯣ, ꯌꯥꯔꯦ꯫ ꯇꯣꯛꯑꯣ, ꯃꯤꯒꯤ ꯁꯦꯜ ꯂꯧꯔꯨꯕꯅꯤꯅ ꯑꯩꯈꯣꯏꯅ ꯋꯥ ꯑꯃꯇ ꯍꯥꯏꯕꯁꯨ ꯉꯝꯗꯦ꯫ ꯃꯤꯒꯤꯁꯨ ꯄꯩꯁꯥꯗꯣ ꯑꯉꯥꯡꯗꯤ ꯅꯠꯇꯕꯅꯤꯅ ꯇꯧꯔꯛꯂꯤꯕꯅꯦ꯫" ꯑꯁꯤ ꯍꯥꯏꯗꯨꯅ ꯊꯧꯖꯥꯜ ꯀꯞꯅ ꯀꯞꯅ ꯃꯆꯥꯕꯨ ꯊꯦꯝꯖꯤꯟꯕꯤꯔꯛꯏ꯫ ꯉꯥꯟꯕ ꯐꯠ ꯍꯧꯒꯠꯇꯨꯅ, "ꯄꯥꯕꯨꯡ, ꯀꯩꯁꯨ ꯋꯥꯕꯤꯒꯅꯨ꯫ ꯅꯆꯥ ꯀꯀꯥ ꯕꯥꯕꯨꯒꯤ ꯃꯈꯣꯡ ꯄꯥꯏꯗꯨꯅ ꯍꯥꯏꯖꯔꯨꯒꯦ꯫" ꯑꯁꯤ ꯍꯥꯏꯔꯝꯂꯒ ꯉꯥꯟꯕ ꯊꯣꯛꯈꯤꯒꯦ ꯇꯧꯕꯗ ꯊꯧꯖꯥꯜꯅ ꯉꯥꯟꯕꯕꯨ ꯈꯥꯝꯖꯤꯜꯂꯦ꯫ "ꯉꯥꯟꯕ, ꯍꯧꯖꯤꯛꯇꯤ ꯃꯇꯝꯗꯣ ꯍꯦꯟꯈ꯭ꯔꯦ꯫ ꯏꯄꯥ ꯉꯁꯤ ꯑꯍꯤꯡꯁꯤꯗ ꯌꯨꯝꯁꯦ ꯁꯣ ꯂꯣꯟꯒꯦꯅ ꯍꯥꯏꯔꯝꯃꯦ, ꯑꯗꯨꯒ ꯅꯪ ꯀꯀꯥ ꯕꯥꯕꯨꯗ ꯁꯤꯟꯅꯒꯦꯅ ꯍꯥꯏꯗꯣꯛꯈ꯭ꯔꯦ꯫ ꯑꯗꯨꯅ ꯆꯠꯂꯨꯔꯅꯨ꯫ ꯉꯁꯤ ꯑꯍꯤꯡꯁꯤꯗ ꯑꯩꯈꯣꯏ ꯌꯨꯝꯁꯦ ꯊꯥꯗꯣꯛꯇꯨꯅ ꯆꯠꯂꯁꯦ꯫" ꯉꯥꯟꯕ ꯂꯦꯞꯂꯤꯕ ꯃꯐꯝ ꯑꯗꯨꯗꯒꯤ ꯃꯈꯣꯡ ꯊꯥꯡꯕ ꯉꯝꯗꯅ ꯑꯗꯨꯃꯛ ꯂꯦꯞꯇꯨꯅ ꯂꯩꯔꯤ꯫ ꯆꯥꯎꯔꯕ ꯄꯣꯠꯂꯨꯝ ꯑꯃ ꯃꯁꯥꯗ ꯅꯟꯊꯔꯛꯄꯒꯨꯝ ꯉꯥꯟꯕ ꯃꯁꯥ ꯑꯗꯨ ꯂꯦꯡꯕ ꯉꯝꯗ꯭ꯔꯦ꯫ ꯉꯥꯟꯕ ꯑꯗꯨꯝ ꯉꯥꯏꯍꯥꯛ ꯂꯦꯞꯂꯒ ꯃꯤꯠꯂꯨꯗꯒꯤ ꯄꯤꯔꯥꯡꯅ ꯃꯁꯥꯗꯣ ꯏꯆꯣꯠ ꯆꯣꯠꯇꯨꯅ ꯃꯃꯥꯏ ꯂꯩꯁꯤꯜꯂꯛꯇꯨꯅ ꯏꯃꯨꯡꯂꯣꯝꯗ ꯋꯥꯈꯜꯒꯤ ꯀꯜꯂꯕ ꯏꯔꯩꯅ ꯏꯔꯥꯛꯅꯗꯨꯅ ꯏꯃꯨꯡꯂꯣꯝꯗ ꯆꯪꯈ꯭ꯔꯦ꯫ ꯁꯣꯝꯗ ꯊꯣꯏ ꯃꯌꯨꯝ ꯌꯧꯔꯗꯨꯅ ꯍꯔꯥꯎ ꯍꯔꯥꯎ ꯉꯥꯟꯕꯗ ꯀꯣꯜ ꯇꯧꯖꯩ, ꯑꯗꯨꯕꯨ ꯔꯤꯡꯗꯤ ꯆꯠꯂꯤ, ꯄꯥꯏꯗꯤ ꯄꯥꯏꯔꯛꯇꯦ꯫ ꯊꯣꯏ ꯉꯥꯟꯕꯅ ꯊꯕꯛ ꯆꯤꯜꯂꯝꯒꯅꯤ, ꯄꯥꯏꯔꯛꯇꯕꯅꯤ ꯈꯟꯗꯨꯅ ꯍꯟꯖꯤꯟ ꯍꯟꯖꯤꯟ ꯇꯧꯁꯤꯟꯁꯨ ꯇꯧꯁꯤꯟꯖꯗ꯭ꯔꯦ꯫ ꯈꯣꯡꯆꯠ ꯀꯥꯏꯗꯅ ꯆꯠꯂꯤꯕ ꯅꯨꯡꯗꯣꯜ ꯃꯄꯨ ꯑꯉꯥꯟꯕ ꯃꯍꯥꯛꯁꯨ ꯃꯥꯒꯤ ꯃꯇꯝ ꯂꯣꯏꯔꯗꯨꯅ ꯅꯣꯡꯆꯨꯞ ꯆꯤꯡꯌꯥ ꯇꯥꯡꯈ꯭ꯔꯦ꯫ ꯃꯥꯂꯦꯝꯁꯦ ꯑꯃꯝꯕꯅ ꯃꯍꯨꯠ ꯁꯤꯟꯈ꯭ꯔꯦ꯫ ꯅꯨꯡꯗꯣꯜꯒꯤ ꯑꯉꯥꯟꯕ ꯃꯍꯥꯛꯅ ꯆꯪꯈ꯭ꯔꯕꯗ ꯏꯪꯂꯕꯤ ꯊꯥꯖꯒꯤ ꯃꯉꯥꯜꯅ ꯃꯥꯂꯦꯝ ꯁꯤꯟꯕ ꯊꯨꯡꯅ ꯌꯩꯔꯛꯂꯦ꯫ ꯉꯥꯟꯕ ꯋꯥꯈꯜ ꯑꯃꯗ ꯇꯥꯎꯗꯨꯅ ꯆꯥꯛꯈꯨꯝ ꯑꯗꯨꯗ ꯆꯥꯛ ꯊꯣꯡꯂꯤ꯫ ꯉꯥꯟꯕꯒꯤ ꯑꯋꯥꯕꯗꯨ ꯌꯦꯡꯂꯒ ꯄꯦꯟꯕꯤꯔꯕ꯭ꯔꯥ ꯈꯪꯗꯦ, ꯇꯥꯏꯕꯪ ꯃꯄꯨ ꯃꯍꯥꯛꯁꯨ ꯋꯥꯈꯜꯒꯤ ꯀꯜꯂꯕ ꯏꯔꯩꯅ ꯆꯦꯟꯊꯗꯨꯅ ꯉꯥꯟꯕꯒꯤ ꯃꯁꯥ ꯑꯗꯨ ꯂꯩꯔꯤꯉꯩ ꯇꯥꯂꯛ ꯑꯗꯨꯗ ꯀꯥꯊꯤ ꯅꯝꯕꯒꯤ ꯃꯅꯝ ꯑꯃ ꯐꯥꯎꯔꯛꯏ꯫ ꯉꯥꯟꯕ ꯃꯁꯥꯗꯨ ꯒ꯭ꯌꯥꯟ ꯂꯥꯛꯇꯨꯅ ꯌꯦꯡꯂꯛꯄꯗ ꯃꯥꯅ ꯊꯣꯡꯂꯤꯕ ꯆꯥꯛ ꯑꯗꯨ ꯈꯔ ꯀꯥꯁꯤꯜꯂꯒ ꯂꯩꯔꯝꯂꯦ꯫ ꯉꯥꯟꯕ ꯋꯥꯈꯜ ꯆꯣꯏꯊꯣꯛꯄ ꯌꯥꯗꯦ ꯈꯟꯗꯨꯅ ꯆꯥꯛ ꯑꯗꯨ ꯑꯃꯨꯛ ꯊꯥꯡꯊꯔꯒ ꯌꯦꯟꯁꯥꯡ ꯑꯃꯨꯛ ꯊꯥꯡꯒꯠꯄ ꯍꯧꯈ꯭ꯔꯦ꯫ ꯆꯥꯛ ꯑꯗꯨ ꯊꯣꯡꯕ ꯂꯣꯏꯔꯗꯨꯅ ꯊꯝꯕꯥꯜꯕꯨ ꯉꯥꯟꯕꯅ ꯆꯥꯛ ꯑꯗꯨ ꯏꯟꯕꯤꯔꯦ꯫ ꯊꯧꯖꯥꯜꯒꯤꯁꯨ ꯊꯤꯗꯣꯛꯂꯗꯨꯅ ꯄꯤꯖꯈ꯭ꯔꯦ꯫ ꯉꯥꯟꯕ ꯆꯥꯛ ꯑꯗꯨ ꯈꯔ ꯆꯥꯅꯕ ꯍꯣꯠꯅꯖꯩ, ꯑꯗꯨꯕꯨ ꯃꯌꯥꯗ ꯆꯥꯛꯈꯣꯝ ꯑꯃ ꯍꯨꯛꯆꯤꯟꯕ ꯐꯥꯎ ꯍꯦꯛ ꯉꯝꯗ꯭ꯔꯦ꯫ ꯃꯥꯒꯤ ꯍꯧꯈ꯭ꯔꯕ ꯄꯨꯟꯁꯤ ꯋꯥꯔꯤꯁꯤꯡ ꯑꯗꯨ ꯅꯤꯡꯁꯤꯡꯂꯨꯔꯒ ꯉꯥꯟꯕ ꯃꯃꯤꯠꯇꯒꯤ ꯃꯄꯤ ꯏꯔꯥ ꯍꯧꯔꯛꯏ꯫ ꯑꯗꯨꯝꯅ ꯇꯧꯔꯛꯄꯗꯒꯤ ꯉꯥꯟꯕ ꯆꯥꯛ ꯑꯗꯨ ꯆꯥꯈꯤꯗ꯭ꯔꯦ꯫ ꯃꯇꯝꯗꯤ ꯑꯁꯨꯝ ꯑꯁꯨꯝ ꯍꯧꯈꯤꯗꯨꯅ ꯑꯍꯤꯡ ꯆꯕꯨꯛ ꯅꯣꯡꯌꯥꯏ ꯍꯥꯏꯕ ꯃꯇꯝꯗꯁꯨ ꯌꯧꯔꯛꯂꯦ꯫ ꯉꯥꯟꯕ ꯇꯨꯝꯊꯕ ꯌꯥꯗ꯭ꯔꯗꯨꯅ ꯃꯥꯡꯒꯣꯜꯗ ꯊꯣꯛꯂꯛꯇꯨꯅ ꯐꯝꯂꯒ ꯅꯨꯡꯗꯣꯜ ꯊꯛꯇ ꯊꯣꯛꯂꯤꯕ ꯊꯥꯖ ꯃꯥꯕꯨ ꯃꯤꯠꯂꯨ ꯄꯤꯔꯥꯡꯅ ꯆꯣꯠꯂꯕ ꯃꯃꯤꯠ ꯑꯅꯤꯗꯨꯅ ꯌꯦꯡꯖꯔꯤ꯫ ꯉꯥꯟꯕ ꯃꯤꯠꯃꯥꯡꯗ ꯊꯣꯏꯒꯤ ꯅꯣꯛꯐꯦꯠ ꯇꯧꯕ ꯁꯛꯇꯝ ꯑꯗꯨ ꯎꯔꯛꯏ꯫ ꯉꯥꯟꯕ ꯊꯣꯏꯕꯨ ꯅꯤꯡꯁꯤꯡꯂꯛꯇꯨꯅ ꯃꯥꯒꯤ ꯐꯣꯟ ꯑꯗꯨ ꯄꯨꯊꯣꯔꯛꯂꯒ ꯌꯦꯡꯂꯨꯕꯗ ꯊꯣꯏꯒꯤ ꯃꯤꯁ ꯀꯣꯜ ꯃꯌꯥꯝ ꯑꯃ ꯂꯩꯔꯝꯃꯤ꯫ ꯉꯥꯟꯕ ꯊꯣꯏꯗ ꯀꯣꯜ ꯇꯧꯖꯒꯦ ꯍꯥꯏꯅ ꯇꯧꯖꯩ, ꯑꯗꯨꯕꯨ ꯉꯝꯗ꯭ꯔꯗꯨꯅ ꯉꯥꯟꯕ ꯀꯞꯂꯛꯏ꯫ ꯉꯥꯟꯕ ꯃꯥꯒꯤ ꯐꯣꯟ ꯑꯗꯨ ꯂꯧꯊꯣꯔꯛꯇꯨꯅ ꯊꯣꯏꯒꯤ ꯅꯝꯕꯔ ꯑꯗꯨꯗ ꯇꯦꯛꯁ ꯑꯃ ꯊꯥꯏ꯫ ꯃꯗꯨ ꯍꯦꯛ ꯂꯣꯏꯕꯒ ꯈꯥꯕ ꯑꯃꯗꯤ ꯁꯅꯥꯊꯣꯏꯗꯁꯨ ꯇꯦꯛꯁ ꯑꯃꯃꯝ ꯊꯥꯖꯤꯜꯂꯒ ꯉꯥꯟꯕ ꯏꯃꯨꯡꯂꯣꯝꯗ ꯆꯪꯗꯨꯅ ꯄꯨꯕ ꯌꯥꯕ ꯄꯣꯠ ꯆꯩꯈꯩ ꯂꯣꯏꯁꯤꯟꯕ ꯍꯧꯈ꯭ꯔꯦ꯫ ꯁꯣꯝꯗꯅ ꯊꯣꯏ ꯅꯨꯡꯉꯥꯏꯅ ꯇꯨꯝꯂꯤꯉꯩ ꯊꯣꯏꯒꯤ ꯃꯪꯂꯥꯟꯗ ꯉꯥꯟꯕꯕꯨ ꯎꯔꯛꯏ꯫ ꯃꯥꯏꯊꯣꯡꯗꯣ ꯏꯃꯛ ꯃꯛꯁꯤꯟꯅ ꯃꯤꯠꯂꯨꯗꯒꯤ ꯄꯤꯔꯥꯡ ꯂꯦꯞꯄ ꯂꯩꯇꯅ ꯁꯤꯟꯊꯔꯒ ꯊꯣꯏꯗ ꯅꯨꯡꯁꯤꯅ ꯌꯦꯡꯖꯔꯛꯏ꯫ ꯊꯣꯏꯅ, "ꯗꯥ ꯉꯥꯟꯕ, ꯀꯩꯗꯧꯔꯒꯦ? ꯀꯩꯒꯤ ꯀꯞꯂꯤꯅꯣ?" ꯑꯁꯨꯝꯅ ꯊꯣꯏꯅ ꯉꯥꯟꯕꯗ ꯍꯪꯖꯩ꯫ ꯑꯗꯨꯕꯨ ꯍꯪꯂꯤꯕ ꯋꯥꯍꯪ ꯑꯗꯨꯒꯤ ꯄꯥꯎꯈꯨꯝꯗꯤ ꯄꯤꯔꯝꯗꯅ ꯃꯃꯥꯏ ꯃꯛꯁꯤꯟꯅ ꯑꯣꯟꯊꯣꯛꯇꯨꯅ ꯑꯗꯨꯃꯛ ꯆꯠꯈꯤꯕꯅ ꯊꯣꯏꯒꯤ ꯃꯤꯠꯃꯥꯡꯗꯒꯤ ꯃꯃꯤ ꯆꯝꯈ꯭ꯔꯦ꯫ ꯊꯣꯏ ꯃꯤꯀꯞ ꯈꯪꯊꯣꯛ ꯊꯣꯛꯂꯛꯏ꯫ "ꯏ, ꯀꯔꯤꯅꯣ ꯍꯧꯖꯤꯛꯀꯤꯗꯨꯕꯣ?" ꯑꯁꯨꯝꯅ ꯃꯆꯤꯟꯗ ꯁꯣꯟꯖꯔꯒ ꯃꯥꯒꯤ ꯐꯣꯟ ꯑꯗꯨꯗ ꯄꯨꯡ ꯌꯦꯡꯉꯤ꯫ ꯌꯦꯡꯂꯨꯕꯗ ꯄꯨꯡ 2:30 ꯈꯔ ꯍꯦꯜꯂꯝꯂꯦ꯫ ꯑꯁꯨꯝ ꯑꯁꯨꯝ ꯌꯦꯡꯊꯔꯛꯄꯗ ꯉꯥꯟꯕꯒꯤ ꯇꯦꯛꯁ ꯂꯩꯔꯝꯕꯗꯨꯗ ꯎꯔꯦ, ꯊꯣꯏꯁꯨ ꯎꯔꯦ ꯉꯥꯟꯕꯅ ꯊꯥꯔꯝꯂꯤꯕ ꯇꯦꯛꯁ ꯑꯗꯨ꯫ ꯇꯦꯛꯁ ꯑꯗꯨꯗ ꯑꯁꯨꯝꯅ ꯏꯔꯝꯃꯤ, ꯊꯣꯏ, 14ꯅꯤ ꯄꯥꯟꯕ ꯊꯥꯖꯁꯦ ꯊꯃꯣꯏ ꯁꯦꯡꯅ ꯑꯃꯨꯛꯇ ꯌꯦꯡꯕꯤꯌꯨ꯫ ꯃꯇꯝꯗꯨꯗ ꯅꯁꯥ ꯄꯨꯝꯕ ꯂꯩꯅꯝꯗꯅ ꯌꯨꯡꯒꯅꯤ꯫ ꯅꯁꯥꯗꯒꯤ ꯐꯥꯎꯔꯛꯄ ꯂꯩꯅꯝ ꯑꯗꯨꯅ ꯃꯥꯂꯦꯝ ꯑꯁꯦ ꯂꯩꯅꯝꯗꯅ ꯄꯨꯟꯗꯨꯟ ꯊꯪꯒꯅꯤ꯫ ꯃꯤꯀꯨꯞ ꯑꯗꯨꯗ ꯅꯪ ꯑꯩꯕꯨ ꯅꯤꯡꯁꯤꯡꯕꯤꯔꯛꯂꯕꯗꯤ ꯑꯩꯒꯤ ꯈꯣꯡꯒꯨꯜ ꯂꯤꯕꯤꯔꯛꯎ꯫ ꯅꯪꯅ ꯑꯩꯒꯤ ꯈꯣꯡꯒꯨꯜ ꯂꯤꯔꯛꯄꯗ ꯅꯪ ꯑꯩꯒꯤ ꯄꯟꯊꯨꯡ ꯌꯧꯈꯤꯗ꯭ꯔꯕ ꯅꯨꯡꯁꯤꯕꯁꯦ ꯄꯟꯊꯨꯡ ꯌꯧꯔꯦ ꯈꯟꯖꯒꯦ꯫ ꯃꯃꯜ ꯂꯩꯇ꯭ꯔꯕ ꯑꯩꯒꯤ ꯄꯨꯟꯁꯤꯁꯦ ꯄꯣꯛꯄꯒꯤ ꯃꯍꯩ ꯌꯥꯜꯂꯦ ꯈꯟꯖꯒꯦ꯫ ꯀꯔꯤꯒꯨꯝꯕ ꯂꯥꯏꯕꯛ ꯐꯗꯅ ꯏꯕꯥꯅꯤ ꯑꯃꯨꯛ ꯍꯟꯅ ꯊꯦꯡꯅꯕ ꯇꯥꯔꯕ ꯅꯪ ꯑꯩꯕꯨ ꯉꯥꯏꯔꯝꯃꯨꯀꯣ꯫ ꯊꯣꯏ ꯈꯪꯍꯧꯗꯅ ꯃꯄꯤ ꯏꯔꯥ ꯍꯧꯔꯛꯈꯤ꯫ ꯃꯄꯤꯗꯨ ꯐꯠ ꯐꯠ ꯇꯩꯊꯣꯛꯑꯒ ꯃꯤꯀꯨꯞ ꯐꯥꯗꯦ ꯊꯣꯏ ꯉꯥꯟꯕꯗ ꯀꯣꯜ ꯇꯧꯖꯩ꯫ ꯑꯗꯨꯕꯨ ꯉꯥꯟꯕꯒꯤ ꯐꯣꯟ ꯑꯗꯨ ꯑꯣꯐ ꯂꯩꯈ꯭ꯔꯦ꯫ ꯊꯣꯏ ꯀꯞꯅ ꯀꯞꯅ ꯍꯟꯖꯤꯟ ꯍꯟꯖꯤꯟ ꯉꯥꯟꯕꯗ ꯀꯣꯜ ꯇꯧꯖꯔꯕꯁꯨ ꯀꯔꯤꯁꯨ ꯀꯥꯟꯅꯕ ꯐꯪꯗ꯭ꯔꯦ꯫ ꯊꯣꯏ ꯑꯉꯥꯎꯕꯤ ꯑꯃꯒꯨꯝ ꯈꯣꯟꯖꯦꯜ ꯊꯣꯛꯅ ꯀꯞꯂꯛꯏ꯫ ꯊꯣꯏ ꯀꯞꯂꯝꯕꯗꯒꯤ ꯃꯄꯤ ꯑꯗꯨ ꯐꯠ ꯑꯃꯨꯛ ꯇꯩꯊꯣꯛꯇꯨꯅ ꯂꯥꯡꯂꯦꯟꯗ ꯀꯣꯜ ꯇꯧꯔꯛꯏ꯫ ꯑꯗꯨꯕꯨ ꯂꯥꯡꯂꯦꯟꯁꯨ ꯋꯦꯇꯤꯡ ꯍꯥꯏꯅ ꯂꯩꯔꯝꯃꯤ꯫ ꯁꯣꯝꯗꯅ ꯈꯥꯕ ꯑꯃꯗꯤ ꯂꯥꯡꯂꯦꯟ ꯋꯥꯔꯤ ꯀꯌꯥ ꯁꯥꯟꯅꯔꯤ꯫ ꯈꯥꯕꯅ, "ꯂꯥꯡꯂꯦꯟ, ꯑꯩꯅ ꯍꯥꯏꯔꯤꯁꯤꯅꯦ, ꯍꯟꯗꯛ ꯑꯦꯛꯖꯥꯝꯁꯦ ꯍꯦꯛ ꯔꯤꯖꯜ ꯑꯥꯎꯠ ꯇꯧꯕꯒ ꯅꯣꯏꯗ ꯑꯩꯈꯣꯏ ꯄꯥꯕꯨꯡ ꯊꯥꯔꯛꯂꯗꯕꯅꯦ꯫ ꯅꯪ ꯌꯥꯗꯦ ꯀꯥꯏꯅ ꯍꯥꯏꯔꯛꯄ ꯌꯥꯔꯣꯏꯀꯣ?" "ꯀꯩꯅꯣ, ꯗꯥ ꯈꯥꯕ? ꯗꯥ ꯈꯥꯕꯗꯤ ꯌꯥꯝ ꯋꯥꯅ ꯂꯩꯔꯝꯃꯤꯖꯥꯠꯅꯤꯅꯦ꯫ ꯑꯩꯗꯤ ꯈꯪꯕꯨ ꯈꯪꯂꯨꯗꯦꯅꯦ꯫" ꯑꯁꯨꯝꯅ ꯂꯥꯡꯂꯦꯟꯅ ꯅꯣꯛꯂꯗꯨꯅ ꯐꯥꯒꯤ ꯑꯣꯏꯅ ꯍꯥꯏꯔꯛꯄꯅꯤ꯫ ꯈꯥꯕ ꯃꯆꯤꯟꯗꯨ ꯈꯔ ꯁꯨꯒꯠꯂꯒ, "ꯑꯁ, ꯋꯥꯔꯦ꯫ ꯅꯪ ꯏꯅꯥꯛꯇ ꯂꯩꯇ꯭ꯔꯤꯐꯥꯎ ꯑꯩꯒꯤ ꯊꯃꯣꯏꯁꯦ ꯂꯩꯇꯥꯎ ꯍꯥꯏꯕ ꯌꯥꯔꯔꯣꯏ꯫ ꯈꯥꯝꯂꯤꯕꯅꯦ, ꯄꯨꯛꯆꯦꯜ ꯄꯤꯛꯑꯦ ꯍꯥꯏꯒꯦꯁꯨ ꯍꯥꯏꯖꯁꯅꯨ꯫ ꯑꯩ ꯅꯪꯒꯤ ꯈꯟꯕꯗ ꯌꯥꯝ ꯋꯥꯏꯑꯦ꯫" ꯂꯥꯡꯂꯦꯟ ꯈꯥꯕꯒꯤ ꯋꯥꯗꯨꯗ ꯅꯣꯛꯅꯤꯡꯂꯗꯨꯅ, "ꯀꯩꯒꯤ ꯋꯥꯔꯤꯕ?" ꯑꯁꯨꯝꯅ ꯌꯥꯝ ꯆꯝꯅ ꯍꯪꯂꯛꯏ꯫ ꯈꯥꯕ ꯑꯃꯨꯛꯇꯪ ꯁꯣꯔ ꯑꯗꯨ ꯁꯥꯡꯅ ꯍꯣꯟꯗꯣꯛꯂꯒ, "ꯂꯥꯡꯂꯦꯟ, ꯂꯩꯔꯥꯡ ꯑꯃ ꯁꯥꯠꯂꯗꯤ ꯈꯣꯏꯃꯨ ꯏꯟꯕ ꯍꯧꯅꯁꯥꯅꯤ꯫ ꯅꯨꯄꯤꯗꯤ ꯂꯩꯔꯥꯡꯒ ꯆꯥꯡꯗꯝꯅꯩ ꯍꯥꯏꯅꯩ꯫ ꯑꯗꯨꯅ ꯅꯪꯁꯦ ꯑꯩꯗꯒꯤ ꯑꯣꯏꯅꯤꯡꯉꯦ꯫ ꯑꯩꯒꯤ ꯃꯤꯠꯌꯦꯡ ꯋꯥꯡꯃ ꯂꯥꯟꯅ ꯍꯦꯟꯗꯣꯛꯍꯟꯕ ꯑꯩ ꯄꯥꯝꯗꯦ, ꯂꯥꯡꯂꯦꯟ꯫ ꯑꯗꯨꯅ ꯅꯪꯁꯦ, ꯅꯪꯒꯤꯗꯃꯛ ꯑꯩꯅ ꯑꯁꯨꯛ ꯌꯥꯝ ꯋꯥꯔꯤꯕꯁꯦ, ꯅꯪꯗꯤ ꯑꯩꯒꯤꯗꯃꯛ ꯀꯩꯝ ꯋꯥꯗꯕ ꯃꯥꯜꯂꯦ꯫" ꯑꯀꯣꯟꯕꯒꯤ ꯈꯥꯕꯒꯤ ꯋꯥꯍꯪ ꯑꯁꯤ ꯈꯔ ꯃꯔꯧ ꯂꯩ꯫ ꯂꯥꯡꯂꯦꯟꯅ, "ꯗꯥ ꯈꯥꯕ, ꯑꯩꯁꯨ ꯅꯪꯒꯤ ꯋꯥꯈꯜꯗꯅꯦ ꯈꯜꯂꯤꯕ꯫ ꯅꯪꯅ ꯋꯥꯔꯤꯕ ꯑꯗꯨꯗꯒꯤ ꯀꯔꯤꯁꯨ ꯇꯥꯗꯅ ꯑꯩꯁꯨ ꯅꯪꯒꯤꯗꯃꯛ ꯋꯥꯏꯌꯦ꯫ ꯏꯀꯥꯏꯊꯤꯕꯤ ꯅꯨꯄꯤꯒꯤ ꯃꯄꯣꯛꯇ ꯄꯣꯛꯂꯨꯕꯅ ꯏꯅꯤꯡꯇꯝꯅ ꯋꯥ ꯑꯃꯇ ꯉꯥꯡꯖꯕꯁꯨ ꯉꯝꯖꯗꯦ꯫" ꯂꯥꯡꯂꯦꯟ ꯁꯣꯔ ꯁꯥꯡꯅ ꯑꯃꯨꯛꯇꯪ ꯍꯣꯟꯗꯣꯛꯂꯒ ꯃꯈꯥ ꯇꯥꯔꯛꯏ, "ꯗꯥ ꯈꯥꯕ, ꯅꯨꯄꯤꯁꯦ ꯌꯥꯝ ꯇꯣꯜꯂꯤꯀꯣ꯫ ꯍꯥꯏꯅꯤꯡꯕ ꯊꯃꯣꯏꯁꯤꯗ ꯀꯌꯥ ꯂꯩ꯫ ꯑꯗꯨꯕꯨ ꯆꯤꯝꯕꯥꯜꯁꯤꯅ ꯍꯥꯏꯗꯣꯛꯆꯕꯗꯤ ꯉꯝꯖꯗꯦꯀꯣ꯫ ꯀꯩꯒꯤꯅꯣꯁꯨ ꯈꯪꯗꯦ꯫" ꯈꯥꯕ ꯂꯥꯡꯂꯦꯟꯕꯨ ꯊꯦꯝꯖꯤꯟꯕꯤꯔꯛꯏ꯫ "ꯂꯥꯡꯂꯦꯟ, ꯀꯩꯁꯨ ꯈꯜꯂꯨꯅꯨꯁꯦ꯫ ꯅꯪꯅ ꯏꯐꯝꯗ ꯍꯥꯏꯅꯤꯡꯕ ꯈꯨꯗꯤꯡꯃꯛ ꯑꯩꯗꯤ ꯂꯣꯏꯅ ꯌꯥꯏꯌꯦ꯫ ꯅꯪꯒꯤ ꯊꯃꯣꯏꯗ ꯐꯨꯝꯗꯨꯅ ꯂꯩꯔꯤꯕ ꯍꯥꯏꯅꯤꯡꯕ ꯀꯌꯥꯗꯣ ꯏꯐꯝꯗ꯫" ꯋꯥꯗꯣ ꯂꯣꯏꯕ ꯅꯪꯗ꯭ꯔꯤꯉꯩ, "ꯗꯥ ꯈꯥꯕ, ꯑꯝꯇ ꯄꯥꯏꯌꯨꯀꯣ, ꯊꯣꯏ ꯀꯣꯜ ꯇꯧꯔꯛꯑꯦꯕ, ꯑꯝꯇ ꯂꯧꯈꯠꯀꯦ꯫" ꯑꯁꯤ ꯍꯥꯏꯔꯝꯂꯒ ꯂꯥꯡꯂꯦꯟ ꯊꯣꯏꯒꯤ ꯀꯣꯜ ꯑꯗꯨ ꯐꯠ ꯄꯥꯏꯔꯛꯏ꯫ ꯂꯥꯡꯂꯦꯟ ꯀꯣꯜ ꯑꯗꯨ ꯍꯦꯛ ꯄꯥꯏꯈꯠꯄꯒ, "ꯂꯥꯡꯂꯦꯟ, ꯅꯪ ꯈꯥꯕꯒ ꯄꯥꯎ ꯐꯥꯎꯅꯕ꯭ꯔꯣ?" ꯑꯁꯨꯝꯅ ꯌꯥꯝ ꯈꯪꯍꯥꯏ ꯈꯪꯖꯤꯟꯅ ꯀꯞꯅ ꯀꯞꯅ ꯊꯣꯏꯗ ꯂꯥꯡꯂꯦꯟꯅ ꯍꯥꯏꯖꯔꯛꯏ꯫ ꯂꯥꯡꯂꯦꯟꯅ, "ꯀꯩꯗꯧꯔꯒꯦ ꯊꯣꯏ? ꯀꯩꯒꯤ ꯀꯞꯂꯤꯅꯣ ꯚꯥꯏ?" ꯑꯁꯨꯝꯅ ꯂꯥꯡꯂꯦꯟꯅ ꯊꯣꯏꯗ ꯍꯪꯂꯛꯏ꯫ ꯊꯣꯏ ꯂꯥꯡꯂꯦꯟꯅ ꯍꯪꯂꯤꯕꯗꯨ ꯄꯥꯎꯈꯨꯝ ꯄꯤꯕꯒꯤ ꯃꯍꯨꯠꯇ ꯀꯞꯅ ꯀꯞꯅ, "ꯈꯥꯕꯗ ꯑꯝꯇ ꯀꯣꯜ ꯇꯧꯑꯣ ꯚꯥꯏ꯫" ꯂꯥꯡꯂꯦꯟꯁꯨ, "ꯗꯥ ꯈꯥꯕꯁꯨ ꯄꯥꯏꯔꯤꯕꯅꯦ, ꯀꯟꯐꯔꯦꯟꯁ ꯄꯤꯔꯛꯀꯦ꯫" ꯑꯁꯤ ꯍꯥꯏꯗꯨꯅ ꯂꯥꯡꯂꯦꯟꯁꯨ ꯀꯟꯐꯔꯦꯟꯁ ꯄꯤꯔꯛꯏ꯫ ꯈꯥꯕꯅ, "ꯀꯨꯏꯅ ꯍꯣꯜ ꯊꯝꯃꯤꯗ, ꯀꯩ ꯋꯥꯔꯤꯕꯨ ꯁꯥꯔꯤꯅꯣ ꯈꯪꯗꯦꯅꯦ꯫" ꯑꯁꯨꯝꯅ ꯅꯣꯛꯂꯒ ꯐꯥꯒꯤ ꯑꯣꯏꯅ ꯍꯥꯏꯔꯛꯏ꯫ ꯑꯗꯨꯕꯨ ꯈꯥꯕꯒꯤ ꯐꯥꯒꯤ ꯑꯗꯨ ꯊꯣꯏ ꯃꯁꯥꯗ ꯆꯪꯈꯤꯗ꯭ꯔꯦ꯫ ꯅꯤꯛ ꯅꯤꯛ ꯂꯥꯎꯕ ꯈꯣꯟꯖꯦꯜ ꯑꯃꯒ ꯂꯣꯏꯅꯅ, "ꯈꯥꯕ, ꯅꯪ ꯗꯥ ꯑꯉꯥꯟꯕꯒ ꯄꯥꯎ ꯐꯥꯎꯅꯕ꯭ꯔꯣ?" ꯈꯥꯕ ꯅꯣꯛꯆꯔꯝꯕ ꯑꯗꯨ ꯊꯣꯏꯅ ꯀꯞꯂꯛꯄꯗꯨꯗ ꯃꯥꯏꯊꯣꯡ ꯑꯗꯨ ꯈꯪꯍꯟ ꯍꯟꯖꯤꯜꯂꯗꯨꯅ, "ꯀꯩꯗꯧꯔꯒꯦ ꯊꯣꯏ? ꯉꯥꯟꯕꯒ ꯈꯠꯅꯔꯤꯔꯣ?" "ꯈꯪꯗꯦ, ꯉꯁꯥꯏ ꯏꯕꯥꯅꯤ ꯀꯣꯏꯕ ꯆꯠꯂꯨꯕꯗꯒꯤ ꯍꯜꯂꯛꯄꯗ ꯏꯕꯥꯅꯤ ꯑꯗꯨꯝ ꯄꯥꯎ ꯐꯥꯎꯅꯗ꯭ꯔꯦ꯫ ꯑꯩꯅ ꯆꯥꯛ ꯇꯣꯛꯄꯒ ꯀꯣꯜ ꯇꯧꯕꯗꯁꯨ ꯄꯥꯏꯔꯛꯇꯦ꯫ ꯃꯥ ꯀꯩꯗꯧꯔꯕꯅꯣ ꯈꯪꯗꯦ꯫ ꯑꯗꯨꯅ ꯈꯥꯕ ꯅꯪ ꯑꯝꯇ ꯍꯧꯖꯤꯛ ꯉꯥꯟꯕ ꯍꯣꯏꯗ ꯑꯝꯇ ꯆꯠꯄꯤꯌꯣ꯫" ꯈꯥꯕꯅ, "ꯊꯣꯏ, ꯁꯦꯡꯅ ꯍꯥꯏꯌꯣ, ꯀꯩꯗꯧꯔꯒꯦꯕ? ꯀꯩꯗꯧꯕ ꯌꯥꯎꯔꯒꯦꯕ? ꯉꯥꯟꯕꯅ ꯀꯩ ꯍꯥꯏꯔꯛꯂꯤꯅꯣ? ꯅꯣꯏ ꯑꯅꯤ ꯁꯥꯎꯅꯕꯒ ꯌꯥꯎꯕ꯭ꯔꯕ?" ꯑꯁꯨꯝꯅ ꯍꯪꯂꯤ꯫ ꯊꯣꯏ ꯀꯞꯅ ꯀꯞꯅ ꯉꯥꯟꯕꯅ ꯃꯉꯣꯟꯗ ꯇꯦꯛꯁ ꯊꯥꯔꯛꯄ ꯑꯗꯨ ꯈꯥꯕ ꯑꯃꯗꯤ ꯂꯥꯡꯂꯦꯟꯗ ꯑꯃꯠꯇ ꯆꯤꯠꯊꯗꯅ ꯇꯝꯂꯛꯏ꯫ ꯈꯥꯕ ꯊꯣꯏꯒꯤ ꯋꯥꯗꯨ ꯇꯥꯔꯨꯕꯗꯒꯤ ꯃꯁꯥꯗꯨ ꯂꯩꯐꯝ ꯈꯪꯂꯛꯇ꯭ꯔꯦ꯫ "ꯉꯥꯏꯈꯣ, ꯊꯣꯏ, ꯑꯩ ꯉꯥꯟꯕꯗ ꯀꯣꯜ ꯇꯧꯒꯦꯀꯣ꯫ ꯀꯩꯅꯣ ꯃꯥꯅ ꯈꯜꯂꯤꯗꯨꯕꯣ?" ꯑꯁꯨꯝꯅ ꯃꯆꯤꯟꯗ ꯁꯣꯟꯗꯨꯅ ꯈꯥꯕ ꯉꯥꯟꯕꯗ ꯀꯣꯜ ꯇꯧꯒꯦ ꯍꯥꯏꯅ ꯍꯦꯛ ꯇꯧꯕꯒ ꯐꯣꯟ ꯑꯗꯨ ꯌꯦꯡꯂꯨꯕꯗ ꯉꯥꯟꯕꯒꯤ ꯇꯦꯛꯁ ꯑꯃ ꯊꯥꯔꯛꯂꯝꯕꯗꯨ ꯎꯔꯦ꯫ ꯌꯥꯝ ꯊꯨꯅꯃꯛ ꯆꯪꯗꯨꯅ ꯈꯥꯕ ꯄꯥꯔꯛꯏ꯫ "ꯈꯥꯕ, ꯑꯩ ꯉꯁꯤ ꯅꯈꯣꯏ ꯃꯌꯥꯝꯕꯨ ꯊꯥꯗꯣꯛꯇꯨꯅ ꯆꯠꯄ ꯇꯥꯔꯦ ꯚꯥꯏ꯫ ꯑꯩ ꯇꯨꯃꯤꯟꯅ ꯆꯠꯈ꯭ꯔꯒꯦ ꯈꯜꯂꯦ, ꯑꯗꯨꯕꯨ ꯅꯈꯣꯏ ꯃꯌꯥꯝ ꯅꯤꯡꯁꯤꯡꯂꯛꯄꯗ ꯑꯩ ꯈꯣꯡꯁꯦ ꯊꯥꯡꯕ ꯉꯝꯗ꯭ꯔꯦ ꯚꯥꯏ꯫ ꯈꯥꯕ, ꯑꯩꯁꯦ ꯉꯛꯇ꯭ꯔꯥ? ꯆꯥꯎꯔꯕ ꯇꯝꯊꯤꯕ ꯂꯥꯡꯒꯣꯏ ꯆꯜꯂꯕ ꯍꯤꯡꯕꯒꯤ ꯂꯥꯟꯐꯝꯗ ꯈꯨꯠꯇ ꯈꯨꯠꯂꯥꯏ ꯌꯥꯎꯗꯅ ꯂꯥꯟꯊꯦꯡꯅꯔꯤꯕ ꯑꯄꯪꯕꯅꯤ ꯍꯥꯏꯒꯗ꯭ꯔꯥ? ꯅꯠꯇ꯭ꯔꯒꯅ ꯊꯧꯅꯥ ꯂꯩꯕ ꯂꯥꯟꯃꯤꯅꯤ ꯍꯥꯏꯒꯗ꯭ꯔꯥ? ꯃꯁꯤ ꯄꯨꯝꯅꯃꯛ ꯅꯥꯀꯟꯗ ꯊꯝꯈ꯭ꯔꯒ, ꯀꯥꯕ, ꯅꯪꯅ ꯃꯉꯥꯎ ꯊꯤꯔꯕ ꯁꯅꯥꯊꯣꯏꯕꯨ ꯁꯦꯟꯅꯕꯤꯌꯨꯀꯣ꯫ ꯁꯅꯥꯊꯣꯏꯒꯤ ꯃꯃꯤꯠꯇꯒꯤ ꯃꯄꯤ ꯑꯃꯠꯇ ꯇꯥꯍꯜꯂꯛꯀꯅꯨꯀꯣ ꯚꯥꯏ꯫ ꯁꯅꯥꯊꯣꯏꯅ ꯍꯥꯏꯈꯤꯕ ꯋꯥꯗꯣ, ꯑꯩꯈꯣꯏ ꯑꯍꯨꯝ ꯁꯨꯀꯥꯏ ꯀꯥꯏꯅꯔꯣꯏꯁꯦ ꯍꯥꯏꯕꯗꯣ ꯑꯩꯅ ꯊꯨꯒꯥꯏꯔꯦꯀꯣ ꯚꯥꯏ꯫ ꯑꯁꯨꯝꯅ ꯇꯦꯛꯁ ꯑꯗꯨꯗ ꯏꯔꯝꯃꯤ꯫ ꯀꯥꯕ, ꯃꯤꯠꯂꯨ ꯑꯅꯤꯃꯛ ꯄꯤꯔꯥꯡꯅ ꯄꯨꯝꯊꯨꯝ ꯊꯨꯝꯂꯗꯨꯅ ꯐꯃꯨꯡꯗꯒꯤ ꯂꯣꯡꯅ ꯍꯧꯒꯠꯇꯨꯅ ꯊꯣꯡ ꯍꯥꯡꯂꯒ ꯁꯅꯥꯊꯣꯏꯈꯣꯏꯗ ꯆꯦꯟꯈ꯭ꯔꯦ꯫ ꯀꯥꯕ ꯁꯅꯥꯊꯣꯏꯈꯣꯏꯒꯤ ꯃꯌꯨꯝ ꯌꯧꯔꯗꯨꯅ ꯊꯣꯡ ꯑꯗꯨ ꯊꯤꯟ ꯊꯤꯟꯂꯗꯨꯅ ꯀꯧꯔꯛꯏ꯫ "ꯁꯅꯥꯊꯣꯏ! ꯁꯅꯥꯊꯣꯏ! ꯏꯃꯥ! ꯊꯣꯡꯁꯦ ꯑꯝꯇ ꯍꯥꯡꯉꯣ!" ꯑꯁꯨꯝꯅ ꯇꯠꯇꯅ ꯀꯧꯔꯤ꯫ ꯅꯤꯡꯉꯣꯜ ꯊꯣꯡ ꯑꯗꯨ ꯍꯦꯛ ꯍꯥꯡꯕꯒ ꯈꯥꯕꯅ ꯏꯄꯥ ꯄꯥꯈꯠꯅ ꯂꯦꯞꯇꯨꯅ ꯂꯩꯔꯝꯕꯗꯨꯗ ꯅꯤꯡꯉꯣꯜ ꯈꯥꯕꯗ ꯍꯪꯂꯛꯏ꯫ "ꯈꯥꯕ, ꯀꯩꯗꯧꯔꯒꯦ ꯅꯁꯥꯗꯣ ꯏꯄꯥ ꯄꯥꯈꯠꯄꯒꯨꯝ ꯇꯧꯔꯤꯗꯨꯅ? ꯅꯠꯇꯦ, ꯅꯪꯕꯨ ꯏꯃꯧꯒ ꯌꯥꯎꯔꯛꯄ꯭ꯔꯣꯅꯦꯍꯦ?" ꯑꯁꯨꯝꯅ ꯅꯣꯛꯃꯤ ꯅꯣꯛꯃꯤ ꯇꯧꯔꯒ ꯍꯥꯏꯔꯛꯏ꯫ ꯈꯥꯕꯅ, "ꯏꯃꯥ, ꯁꯅꯥꯊꯣꯏ ꯍꯧꯒꯠꯇ꯭ꯔꯤꯕꯣ?" ꯅꯤꯡꯉꯣꯜꯅ, "ꯍꯧꯒꯠꯇ꯭ꯔꯤ, ꯍꯧꯒꯠꯇ꯭ꯔꯤ꯫ ꯀꯩ ꯂꯩꯔꯒꯦꯅꯦ ꯅꯣꯡꯉꯥꯜꯂꯝꯗꯥꯏꯁꯤꯗ?" ꯅꯤꯡꯉꯣꯜꯅ, "ꯍꯧꯒꯠꯇ꯭ꯔꯤ, ꯍꯧꯒꯠꯇ꯭ꯔꯤ꯫ ꯑꯗꯣ ꯀꯩ ꯂꯩꯔꯒꯦꯅꯦ ꯅꯣꯡꯉꯥꯜꯂꯝꯗꯥꯏꯁꯤꯗ ꯆꯦꯜꯂꯛꯂꯤꯁꯤꯅ?" ꯑꯁꯨꯝꯅ ꯈꯥꯕꯗ ꯅꯤꯡꯉꯣꯜꯅ ꯍꯪꯂꯛꯏ꯫ ꯈꯥꯕ ꯁꯅꯥꯊꯣꯏꯒꯤ ꯀꯥꯗꯨꯗ ꯆꯦꯟꯁꯤꯜꯂꯒ, "ꯉꯥꯟꯕꯈꯣꯏꯗ ꯆꯠꯂꯨꯒꯦ ꯇꯧꯕꯅꯦ ꯏꯃꯥ!" ꯑꯁꯨꯝꯅ ꯍꯥꯏꯔꯝꯃꯤ꯫ ꯁꯅꯥꯊꯣꯏꯅ ꯇꯨꯝꯂꯤꯕꯗꯨ ꯈꯥꯕꯅ ꯆꯦꯟꯁꯤꯜꯂꯛꯇꯨꯅ ꯍꯧꯗꯣꯔꯛꯏ꯫ "ꯁꯅꯥꯊꯣꯏ, ꯁꯦ, ꯍꯧꯒꯠꯂꯣ ꯚꯥꯏ꯫ ꯉꯥꯟꯕꯈꯣꯏꯗ ꯑꯝꯇ ꯆꯠꯂꯨꯁꯦꯕ꯫" ꯑꯁꯤ ꯍꯥꯏꯗꯨꯅ ꯁꯅꯥꯊꯣꯏꯒꯤ ꯃꯁꯥ ꯑꯗꯨ ꯅꯣꯝꯂꯛꯏ꯫ ꯁꯅꯥꯊꯣꯏ ꯍꯧꯒꯠꯄ ꯇꯜꯂꯗꯨꯅ ꯐꯩꯖꯨꯞ ꯑꯗꯨꯅ ꯃꯁꯥꯗꯨ ꯄꯨꯟꯅ ꯀꯨꯞꯁꯤꯜꯂꯒ ꯂꯩꯈꯤ꯫ ꯈꯥꯕ ꯁꯥꯎꯅꯤꯡꯂꯗꯨꯅ ꯁꯅꯥꯊꯣꯏꯕꯨ ꯐꯃꯨꯡꯗꯒꯤ ꯁꯣꯔꯣ ꯁꯣꯔꯣ ꯃꯈꯥꯗ ꯆꯤꯡꯊꯩ꯫ "ꯑꯁ, ꯃꯤꯅꯥꯏ, ꯍꯥꯠꯂꯒꯦ ꯍꯥꯏꯔꯤꯔꯣ?" ꯑꯁꯨꯝꯅ ꯁꯅꯥꯊꯣꯏꯅ ꯈꯪꯂꯥꯎ ꯍꯦꯛ ꯂꯥꯎꯔꯛꯏ꯫ ꯈꯥꯕꯅ, "ꯂꯥꯛꯑꯣ ꯃꯤ, ꯑꯝꯇ ꯉꯥꯟꯕꯈꯣꯏꯗ ꯆꯠꯂꯨꯁꯦ ꯍꯥꯏꯕ꯫" ꯑꯁꯨꯝꯅ ꯁꯅꯥꯊꯣꯏꯒꯤ ꯃꯈꯨꯠꯇꯨ ꯄꯥꯏꯗꯅ ꯆꯤꯡꯖꯩ꯫ ꯁꯅꯥꯊꯣꯏꯅ ꯈꯥꯕꯒꯤ ꯃꯈꯨꯠ ꯑꯗꯨ ꯐꯠ ꯀꯟꯊꯣꯛꯂꯒ, "ꯑꯝꯇ ꯉꯥꯏꯈꯣ, ꯑꯩ ꯕ꯭ꯔꯁ ꯑꯝꯇ ꯇꯧꯈꯤꯒꯦ꯫ ꯕ꯭ꯔꯁ ꯇꯧꯗꯕꯁꯦ ꯑꯩꯗꯤ ꯌꯥꯝ ꯍꯩꯅꯗꯦ꯫" ꯑꯁꯨꯝꯅ ꯉꯥꯡ ꯉꯥꯡꯗꯨꯅ ꯃꯈꯣꯏꯒꯤ ꯋꯥꯁꯔꯨꯝ ꯑꯗꯨꯗ ꯆꯪꯈꯤ꯫ ꯈꯥꯕ ꯁꯅꯥꯊꯣꯏꯕꯨ ꯉꯥꯏꯔꯤ꯫ ꯁꯅꯥꯊꯣꯏꯁꯨ ꯉꯥꯏꯔꯤ ꯍꯥꯏꯕꯒꯤ ꯃꯇꯤꯛ ꯇꯟꯅ ꯇꯟꯅ ꯕ꯭ꯔꯁ ꯑꯗꯨ ꯇꯧꯔꯤ꯫ ꯈꯥꯕ ꯄꯨꯡ ꯌꯦꯡꯅ ꯌꯦꯡꯅ, "ꯂꯣꯏꯗ꯭ꯔꯤꯕꯣ? ꯂꯥꯛꯑꯣ! ꯊꯦꯡꯉꯦ ꯍꯥꯏꯕꯅꯦ ꯁꯅꯥꯊꯣꯏ!" ꯑꯁꯨꯝꯅ ꯂꯥꯎꯔꯛꯏ ꯃꯥꯁꯨ꯫ ꯁꯅꯥꯊꯣꯏꯅ, "ꯂꯣꯏꯔꯦ, ꯂꯣꯏꯔꯦ, ꯉꯥꯏꯉꯝꯁꯤ ꯉꯝꯗꯕ꯭ꯔꯥ ꯏꯕꯨ ꯅꯪ ꯑꯃꯁꯨꯀꯣ?" ꯑꯁꯨꯝꯅ ꯁꯅꯥꯊꯣꯏꯁꯨ ꯂꯥꯎꯔꯛꯏ꯫ ꯈꯥꯕꯅ, "ꯂꯣꯏꯕ꯭ꯔꯥ ꯁꯨꯛꯂꯣꯏ ꯍꯦꯛ ꯂꯣꯏꯔꯛꯇꯦ꯫ ꯈꯥꯕ ꯂꯩꯕ ꯉꯝꯗ꯭ꯔꯗꯨꯅ ꯁꯥꯎꯅꯤꯡꯂꯗꯨꯅ ꯁꯅꯥꯊꯣꯏꯈꯣꯏꯒꯤ ꯋꯥꯁꯔꯨꯝꯒꯤ ꯊꯣꯡ ꯑꯗꯨ ꯈꯪꯀꯥꯎ ꯀꯥꯎꯔꯒ, "ꯍꯥꯏꯁꯛ, ꯑꯩ ꯂꯩꯔꯣ ꯅꯪ!" ꯑꯁꯣꯝ ꯅꯥꯀꯟꯗ ꯑꯃꯨꯛꯇꯪ ꯂꯥꯎꯁꯤꯜꯂꯝꯂꯒ ꯈꯥꯕ ꯂꯩꯕ ꯉꯝꯗ꯭ꯔꯗꯨꯅ ꯆꯦꯟꯈ꯭ꯔꯦ꯫ ꯁꯅꯥꯊꯣꯏꯅ, "ꯃꯍꯥꯄꯥꯄꯤ ꯃꯆꯥ ꯍꯥꯏꯁꯤꯅꯦ, ꯉꯥꯏꯈꯣꯃꯦ, ꯂꯣꯏꯔꯦ ꯍꯥꯏꯔꯒ!" ꯑꯁꯨꯝꯅ ꯂꯥꯎꯔꯗꯨꯅ ꯁꯅꯥꯊꯣꯏꯁꯨ ꯈꯥꯕꯕꯨ ꯇꯥꯟꯅꯈꯤ꯫ ꯁꯣꯝꯗꯅ ꯉꯥꯟꯕꯅ ꯇꯥꯇꯥ ꯑꯃ ꯋꯥꯏꯔꯗꯨꯅ ꯃꯈꯣꯏꯒꯤ ꯄꯨꯅꯕ ꯄꯣꯠ ꯆꯩ ꯀꯌꯥꯗꯨ ꯍꯥꯞꯄ ꯂꯣꯏꯗꯨꯅ ꯊꯝꯕꯥꯜꯕꯨ ꯊꯥꯡꯗꯣꯛꯏ꯫ ꯋꯥ ꯉꯥꯡꯕ ꯉꯝꯖꯗ꯭ꯔꯕꯁꯨ, ꯂꯦꯡ ꯑꯣꯠꯄ ꯉꯝꯖꯗ꯭ꯔꯕꯁꯨ, ꯊꯝꯕꯥꯜ ꯃꯄꯤ ꯆꯦꯟꯊꯗꯨꯅ, ꯃꯔꯣꯜ ꯊꯣꯛꯇꯅ ꯇꯨꯃꯤꯟꯅ ꯂꯦꯞꯇꯨꯅ ꯂꯩꯍꯧꯔꯤꯕ ꯃꯈꯣꯏꯒꯤ ꯌꯨꯝꯖꯥꯎ ꯑꯗꯨꯗ ꯌꯦꯡꯂꯝꯂꯒ, ꯃꯤꯠꯂꯨꯗꯒꯤ ꯄꯤꯔꯥꯡ ꯑꯔꯣꯏꯕ ꯑꯣꯏꯅ ꯕꯤꯗꯥꯏ ꯄꯤꯔꯝꯂꯒ, ꯉꯥꯟꯕꯅ ꯊꯝꯕꯥꯜꯕꯨ ꯐꯖꯅ ꯊꯥꯡꯗꯣꯛꯄꯤꯔꯝꯂꯒ, ꯑꯃꯨꯛ ꯀꯔꯤ ꯀꯔꯤ ꯑꯋꯥꯠꯄ ꯑꯃ ꯂꯩꯔꯤꯒꯦ ꯍꯥꯏꯅ ꯌꯦꯡꯕ ꯆꯪꯂꯛꯏ꯫ ꯊꯧꯖꯥꯜ ꯃꯈꯣꯏꯒꯤ ꯕꯤꯅꯥ ꯗꯦꯕꯤ ꯑꯗꯨꯗ ꯃꯈꯨꯠ ꯂꯣꯟꯅꯗꯨꯅ, "ꯏꯃꯥ, ꯅꯆꯥꯅ ꯅꯨꯃꯤꯠ ꯈꯨꯗꯤꯡꯒꯤ ꯏꯃꯥꯕꯨ ꯁꯦꯕꯥ ꯇꯧꯖꯔꯛꯄꯅꯤ꯫ ꯑꯗꯨꯕꯨ ꯉꯁꯤꯗꯤ ꯎꯄꯥꯏ ꯂꯩꯇ꯭ꯔꯦ꯫ ꯅꯆꯥꯅ ꯏꯃꯥꯕꯨ ꯊꯥꯗꯣꯛꯆꯕ ꯇꯥꯔꯦ꯫ ꯀꯔꯤꯒꯨꯝꯕ ꯂꯥꯏꯕꯛ ꯐꯗꯅ ꯌꯨꯝꯁꯤꯗ ꯑꯃꯨꯛ ꯍꯜꯂꯛꯂꯕꯗꯤ ꯏꯃꯥꯒꯤ ꯁꯦꯕꯥ ꯅꯆꯥꯅ ꯇꯧꯖꯒꯦꯀꯣ꯫" ꯑꯁꯨꯝꯅ ꯀꯞꯂꯗꯨꯅ ꯈꯨꯔꯨꯝꯖꯔꯝꯃꯤ꯫ ꯉꯥꯟꯕꯅ, "ꯄꯥꯕꯨꯡ꯫" ꯑꯁꯨꯝꯅ ꯉꯥꯟꯕꯅ ꯊꯧꯖꯥꯜꯗ ꯇꯞꯅ ꯀꯧꯔꯛꯂꯝꯃꯤ꯫ ꯊꯧꯖꯥꯜ ꯆꯤꯟꯊꯔꯝꯕ ꯃꯄꯤꯁꯤꯡ ꯑꯗꯨ ꯐꯠ ꯐꯠ ꯇꯩꯊꯣꯛꯇꯨꯅ, "ꯑꯇꯣꯝꯕ, ꯀꯩ ꯀꯩ ꯑꯋꯥꯠ ꯑꯄꯥ ꯂꯩꯔꯤꯒꯦ ꯍꯥꯏꯗꯣ ꯌꯦꯡꯂꯛꯑꯣ꯫ ꯑꯗꯨꯒ ꯆꯠꯅꯕ ꯇꯧꯔꯁꯦ꯫ ꯁꯣꯁꯦ, ꯁꯤꯁꯨ ꯂꯣꯜꯂꯝꯃꯣ, ꯑꯗꯨꯒ ꯅꯪ ꯕꯥꯆꯧꯗ ꯄꯤꯔꯝꯂꯁꯦ꯫ ꯅꯣꯡꯉꯥꯜꯂꯛꯇ꯭ꯔꯤꯉꯩꯗ ꯊꯨꯅ ꯆꯠꯅꯕ ꯇꯧꯁꯦ꯫" ꯑꯁꯤ ꯍꯥꯏꯔꯝꯂꯒ ꯊꯧꯖꯥꯜ ꯊꯣꯡꯒꯥꯜꯂꯣꯝꯗ ꯈꯥꯝꯂꯤꯕ ꯒꯥꯔꯤꯗꯨꯗ ꯀꯥꯈꯠꯇꯨꯅ ꯐꯝꯈ꯭ꯔꯦ꯫ ꯉꯥꯟꯕꯁꯨ ꯃꯈꯣꯏꯒꯤ ꯀꯔꯤ ꯀꯔꯤ ꯑꯋꯥꯠ ꯑꯄꯥ ꯂꯩꯔꯤꯒꯦ ꯍꯥꯏꯅ ꯌꯦꯡꯂꯤ꯫ ꯀꯔꯤꯁꯨ ꯋꯥꯠꯇ꯭ꯔꯕꯗꯨꯗ ꯉꯥꯟꯕꯁꯨ ꯌꯨꯝ ꯑꯗꯨ ꯁꯣ ꯂꯣꯜꯂꯝꯂꯒ ꯈꯣꯡꯊꯥꯡ ꯑꯃ ꯑꯅꯤꯇꯪ ꯊꯥꯡꯗꯣꯛꯂꯒ ꯁꯨꯃꯥꯡ ꯑꯗꯨꯗ ꯑꯃꯨꯛꯇꯪ ꯂꯦꯞꯂꯒ ꯑꯔꯣꯏꯕ ꯑꯣꯏꯅ ꯃꯈꯣꯏꯒꯤ ꯌꯨꯝꯖꯥꯎ ꯑꯗꯨꯗ ꯑꯃꯨꯛꯇꯪ ꯌꯦꯡꯂꯒ ꯉꯥꯏꯍꯥꯛ ꯂꯦꯞꯇꯨꯅ ꯂꯩ꯫ ꯉꯥꯟꯕꯅ ꯑꯁꯨꯝꯅ ꯂꯩꯔꯤꯉꯩ ꯊꯧꯖꯥꯜꯅ, "ꯑꯇꯣꯝꯕ, ꯅꯪꯕꯨ ꯊꯦꯡꯈ꯭ꯔꯦꯅꯦꯍꯦ, ꯂꯥꯛꯑꯣ꯫" ꯑꯁꯨꯝꯅ ꯉꯥꯟꯕꯕꯨ ꯀꯧꯔꯛꯏ꯫ ꯉꯥꯟꯕꯁꯨ ꯇꯨꯃꯤꯟꯅ ꯊꯣꯛꯂꯛꯇꯨꯅ ꯒꯥꯔꯤꯗꯨꯗ ꯇꯣꯡꯈꯠꯂꯛꯏ꯫ ꯒꯥꯔꯤꯗꯨꯁꯨ ꯊꯧꯗꯣꯔꯛꯂꯦ꯫ ꯉꯥꯟꯕ ꯒꯥꯔꯤꯒꯤ ꯊꯣꯡꯅꯥꯎ ꯑꯗꯨꯗꯒꯤ ꯆꯦꯞꯊꯗꯨꯅ ꯃꯈꯣꯏꯒꯤ ꯊꯥꯗꯣꯛꯂꯝꯂꯕ ꯌꯨꯝꯖꯥꯎ ꯑꯗꯨ ꯌꯦꯡꯖꯔꯛꯏ꯫ ꯃꯔꯣꯜ ꯊꯣꯛꯇ꯭ꯔꯕ ꯌꯨꯝꯖꯥꯎ ꯑꯗꯨꯁꯨ ꯉꯥꯟꯕꯈꯣꯏꯕꯨ ꯈꯥꯝꯖꯕꯁꯨ ꯉꯝꯗ, ꯅꯤꯡꯉꯝꯗꯅ ꯑꯗꯨꯃꯛ ꯌꯦꯡꯗꯨꯅ ꯂꯩꯍꯧꯔꯤ꯫ ꯈꯥꯕ ꯑꯃꯗꯤ ꯁꯅꯥꯊꯣꯏꯁꯨ ꯈꯠꯅ ꯈꯠꯅ ꯂꯥꯎꯅ ꯂꯥꯎꯅꯗꯨꯅ ꯆꯦꯜꯂꯛꯂꯤꯕꯗꯨ ꯉꯥꯟꯕꯅ ꯎꯔꯦ꯫ ꯌꯥꯝ ꯊꯨꯅꯃꯛ ꯉꯥꯟꯕ ꯃꯃꯥꯏ ꯑꯗꯨ ꯐꯤ ꯑꯃꯅ ꯐꯠ ꯈꯨꯝꯖꯤꯟꯈꯤ꯫ ꯈꯥꯕ ꯑꯃꯗꯤ ꯁꯅꯥꯊꯣꯏꯅ ꯂꯥꯎꯅ ꯂꯥꯎꯂꯨꯗꯨꯅ ꯆꯦꯟꯈꯤꯕ ꯑꯗꯨ ꯉꯥꯟꯕꯒꯤ ꯒꯥꯔꯤꯒꯤ ꯁꯥꯏꯠ ꯒ꯭ꯂꯥꯁ ꯑꯗꯨꯒꯤ ꯃꯅꯤꯡꯗꯒꯤ ꯌꯦꯡꯍꯧꯏ꯫ ꯉꯥꯟꯕ ꯃꯤꯠꯂꯨ ꯄꯤꯔꯥꯡꯒ ꯂꯣꯏꯅꯅ ꯌꯦꯡꯖꯔꯤ꯫ ꯃꯌꯥꯝ, ꯄꯟꯊꯨꯡ ꯍꯥꯏꯔꯤꯕ ꯋꯥꯔꯤ ꯑꯁꯤ ꯃꯁꯤꯒꯤ ꯁꯤꯖꯟ 1 ꯃꯇꯥꯡ ꯑꯁ꯭ꯋꯥꯏꯗ ꯂꯣꯏꯁꯤꯟꯖꯔꯦ꯫ ꯃꯊꯪꯗ ꯑꯅꯧꯕ ꯋꯥꯔꯤ ꯑꯃꯒ ꯂꯣꯏꯅꯅ ꯊꯦꯡꯅꯔꯁꯤ꯫ ꯆꯦꯅꯦꯜ ꯑꯁꯤꯕꯨ ꯅꯨꯡꯁꯤꯕꯤꯗꯨꯅ ꯃꯌꯥꯝꯅ ꯂꯥꯏꯛ, ꯁꯤꯌꯔ, ꯁꯕꯁꯀ꯭ꯔꯥꯏꯕ ꯇꯧꯕꯤꯌꯨ꯫ ꯍꯧꯕꯗꯒꯤ ꯂꯣꯏꯕ ꯐꯥꯎ ꯇꯥꯕꯤꯔꯛꯂꯤꯕ ꯚ꯭ꯌꯨꯋꯔꯁꯤꯡꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫